ꯂꯝꯖꯤꯡꯕꯤꯅ, "ꯄ꯭ꯔꯤꯌꯥ, ꯇꯨ ꯌꯦꯡꯉꯣ ꯑꯗꯩꯁꯦ, ꯑꯗꯩ ꯅꯨꯄꯥꯁꯦ ꯑꯝꯇ ꯌꯦꯡꯉꯣꯕ꯫" ꯄ꯭ꯔꯤꯌꯥꯅ, "ꯀꯩꯅꯣ ꯉꯥꯎꯕꯤ, ꯁꯣꯅꯣ ꯆꯨꯔꯕꯣ? ꯀꯅꯥꯏ ꯅꯨꯄꯥꯅꯣ?" ꯂꯝꯖꯤꯡꯕꯤꯅ, "ꯎꯗ꯭ꯔꯣ ꯅꯪꯕꯣ?" ꯄ꯭ꯔꯤꯌꯥꯅ, "ꯎꯔꯗꯤ ꯍꯪꯈꯤꯗ꯭ꯔꯣ?" ꯂꯝꯖꯤꯡꯕꯤꯅ, "ꯑꯁ, ꯅꯍꯥꯟꯒꯤ ꯌꯨ ꯉꯥꯎꯕꯗꯣ, ꯑꯗꯨ ꯅꯨꯄꯥꯗꯨ ꯅꯠꯇ꯭ꯔꯣ ꯑꯁꯤꯗ ꯂꯩꯔꯤꯁꯦ?" ꯄ꯭ꯔꯤꯌꯥꯅ, "ꯀꯥꯏꯗꯅꯣ ꯍꯥꯏꯕ? ꯑꯩ ꯁꯨꯡꯎ ꯍꯦꯛ ꯎꯗꯦ꯫" ꯂꯝꯖꯤꯡꯕꯤꯅ, "ꯋꯥꯛꯁꯣꯞꯀꯤ ꯁꯤꯗ ꯌꯦꯡꯉꯣ, ꯒꯥꯔꯤ ꯆꯀꯥ ꯂꯧꯊꯣꯛꯏꯕ ꯅꯨꯄꯥꯁꯦ꯫" ꯄ꯭ꯔꯤꯌꯥꯅ, "ꯍꯩꯃꯥ, ꯃꯥꯅꯤꯅꯦ ꯁꯤꯗꯤ꯫" ꯂꯝꯖꯤꯡꯕꯤ ꯃꯇꯣꯟꯇ ꯃꯨꯔꯨꯝ ꯃꯨꯔꯨꯝ ꯁꯣꯜꯂꯤ꯫ "ꯁꯤꯗ ꯑꯃꯨꯛ ꯌꯥꯎꯔꯖꯥꯠꯂꯣ ꯑꯁꯤ ꯅꯨꯄꯥꯁꯤꯕꯣ?" ꯄ꯭ꯔꯤꯌꯥꯅ, "ꯀꯩꯅꯣ ꯃꯨꯔꯨꯝ ꯃꯨꯔꯨꯝ ꯁꯣꯜꯂꯤꯗꯨꯕꯣ? ꯉꯥꯎꯔꯕ ꯃꯤ ꯅꯪ?" "ꯀꯩꯁꯨ ꯅꯠꯇꯦꯁꯦ꯫" "ꯑꯣ, ꯉꯥꯎꯔꯦꯗꯅ ꯅꯪꯗꯤ꯫" "ꯑꯩꯁꯦ ꯋꯥꯈꯜ ꯑꯃ ꯈꯜꯂꯤꯅꯤ꯫" "ꯀꯩ ꯋꯥꯈꯜ ꯈꯜꯂꯤꯕ?" "ꯑꯁꯤ ꯅꯨꯄꯥꯁꯦ ꯅꯍꯥꯟ ꯅꯣꯡꯃ ꯌꯨ ꯉꯥꯎꯏꯗꯅ, ꯅꯍꯥꯟꯅ ꯑꯣꯇꯣ ꯊꯧꯕ, ꯉꯁꯤꯅ ꯑꯃꯨꯛ ꯋꯥꯛꯁꯣꯞꯇ꯫ ꯃꯥꯒꯤꯁꯦ ꯀꯃꯥꯏꯅ ꯇꯧꯕꯖꯥꯠꯅꯣ ꯈꯪꯅꯤꯡꯉꯤꯕ꯫" "ꯑꯁ ꯌꯥꯔꯦ, ꯅꯪꯒꯤ ꯁꯣꯅꯣꯗꯣ ꯆꯨꯔꯛꯑꯅꯨ꯫" "ꯄ꯭ꯔꯤꯌꯥ, ꯑꯩꯅ ꯃꯉꯣꯟꯗ ꯉꯥꯡꯈꯤꯕ ꯈꯣꯟꯗꯥꯁꯤꯡꯗꯣ ꯏꯀꯥꯏꯔꯛꯏꯕ꯫" "ꯅꯪꯕꯨ ꯀꯩ ꯑꯍꯦꯟꯕ ꯋꯥ ꯍꯥꯏꯈ꯭ꯔꯒꯦꯅꯦ?" "ꯄꯩꯁꯥ ꯇꯥꯜꯂꯨ ꯀꯥꯏꯅ ꯍꯥꯏꯈꯤꯕꯗꯣ, ꯌꯨ ꯉꯥꯎꯔꯒ ꯊꯦꯡꯅ ꯅꯨꯃꯤꯠꯇꯨꯗ꯫ ꯑꯗꯣ ꯃꯥꯅ ꯇꯧꯔꯤ ꯃꯌꯥꯝꯁꯤꯒ ꯑꯩ ꯑꯣꯏꯅ ꯏꯀꯥꯏꯔꯛꯏꯕ꯫" "ꯍꯦꯟꯖꯤꯟꯅ ꯈꯟꯖꯤꯜꯂꯅꯨ ꯏꯕꯦꯝꯃ꯫" "ꯑꯝꯇ ꯆꯪꯉꯨꯁꯦ, ꯁꯦꯡꯗꯣꯛꯎꯁꯦꯕ꯫" "ꯍꯩꯃꯥ, ꯍꯩꯃꯥ, ꯁꯤꯗꯤ ꯃꯇꯥ ꯑꯃꯅꯤꯅꯦ꯫" "ꯑꯝꯇ ꯆꯪꯉꯨꯁꯦꯕꯁꯦ, ꯄ꯭ꯔꯤꯌꯥ꯫" "ꯅꯪꯕꯨ ꯉꯥꯎꯔꯕꯣ? ꯅꯨꯄꯥꯁꯤ ꯃꯅꯥꯛꯇ ꯀꯃꯥꯏꯅ ꯆꯪꯒꯦ ꯍꯥꯏꯅꯣ?" "ꯆꯪꯉꯨꯁꯤ, ꯑꯩ ꯐꯖꯅ ꯍꯥꯏꯒꯦꯕ꯫" "ꯅꯪꯅꯦ ꯌꯥꯝ ꯆꯪꯅꯤꯡꯉꯗꯤ ꯆꯪꯉꯨꯔꯣ, ꯑꯩ ꯉꯝꯃꯣꯏ ꯌꯥꯎꯕ꯫" "ꯑꯣ, ꯅꯪ ꯇꯁꯦꯡꯅ ꯉꯝꯃꯔꯣꯏ?" "ꯉꯝꯃꯔꯣꯏ, ꯉꯝꯃꯔꯣꯏ꯫" "ꯀꯨꯝꯃꯣ꯫" "ꯀꯩꯅꯣ?" "ꯀꯨꯝꯊꯧ ꯍꯥꯏꯕ꯫" "ꯀꯩꯒꯤꯅꯣ ꯃꯤ?" "ꯂꯩꯔꯝꯃꯣ ꯁꯤꯗ, ꯑꯩ ꯆꯪꯉꯨꯒꯦ꯫" "ꯅꯪꯒꯤꯁꯦ ꯑꯁꯦꯡꯕꯩꯔꯣ?" "ꯎꯝ, ꯐꯥꯒꯤ ꯇꯧꯒꯗ꯭ꯔꯣ ꯑꯩꯅ ꯑꯃꯨꯛ?" ꯄ꯭ꯔꯤꯌꯥ ꯇꯤꯡꯉꯛ ꯇꯤꯡꯉꯛ ꯂꯝꯖꯤꯡꯕꯤꯗ ꯌꯦꯡꯂꯗꯨꯅ ꯒꯥꯔꯤꯗꯨ ꯐꯠ ꯀꯨꯝꯊꯈ꯭ꯔꯦ꯫ ꯃꯥꯗꯤ ꯂꯝꯖꯤꯡꯕꯤꯒꯤ ꯃꯇꯧꯗꯨ ꯑꯉꯛꯄꯅ ꯈꯝ ꯊꯦꯡꯂꯝꯃꯤ꯫ ꯂꯝꯖꯤꯡꯕꯤꯁꯨ ꯒꯥꯔꯤꯗꯨ ꯂꯥꯟꯊꯣꯛꯅꯕ ꯇꯧꯔꯤ꯫ ꯅꯥꯀꯜꯗ ꯒꯥꯔꯤ ꯂꯥꯛꯄ꯭ꯔꯥ ꯍꯥꯏꯗꯨꯅ ꯍꯥꯏꯐꯦꯠ ꯌꯦꯡꯂꯗꯨꯅ ꯒꯥꯔꯤꯗꯨ ꯂꯥꯟꯊꯣꯔꯛꯏ꯫ ꯇꯥꯟꯖꯥꯗꯨꯗ ꯀꯗꯣꯝꯗꯒꯤꯅꯣ ꯈꯪꯗꯦ, ꯃꯊꯣꯡ ꯍꯨꯛꯇꯕ ꯅꯨꯄꯥ ꯃꯆꯥ ꯑꯅꯤꯈꯛ ꯒꯥꯔꯤ ꯇꯤꯈꯠꯇꯅ ꯊꯧꯔꯛꯏ꯫ ꯃꯈꯣꯏꯁꯨ ꯅꯨꯄꯤ ꯑꯃꯅ ꯒꯥꯔꯤ ꯂꯥꯟꯕ ꯎꯕꯗ ꯕ꯭ꯔꯦꯛꯇꯨ ꯈꯪꯐꯥ ꯐꯥꯏ꯫ ꯁ꯭ꯄꯤꯗ ꯍꯦꯟꯃꯟꯕꯅ ꯀꯟꯇ꯭ꯔꯣꯜ ꯉꯝꯗꯗꯨꯅ ꯒꯥꯔꯤꯗꯨ ꯁꯤꯠꯂꯒ ꯂꯝꯖꯤꯡꯕꯤꯗ ꯋꯥꯏꯁꯤꯜꯂꯤ꯫ ꯂꯝꯖꯤꯡꯕꯤ ꯈꯪꯂꯥꯎ ꯂꯥꯎꯏ, "ꯏꯃꯥ!" ꯄ꯭ꯔꯤꯌꯥꯁꯨ ꯎꯅ ꯎꯅ ꯒ꯭ꯌꯥꯟ ꯃꯥꯡꯕ ꯍꯥꯏꯕꯗꯨ ꯑꯣꯏꯔꯦ꯫ ꯚꯥꯞ ꯃꯦꯟ ꯇꯥꯈꯤꯗ꯭ꯔꯦ꯫ ꯊꯤꯟꯊꯕ ꯇꯧꯗꯅ ꯂꯝꯖꯤꯡꯕꯤꯅ ꯇꯥꯗꯨꯅ ꯂꯩꯔꯤꯕ ꯃꯐꯝ ꯑꯗꯨꯗ ꯆꯦꯟꯁꯤꯜꯂꯛꯏ꯫ ꯑꯀꯣꯏꯕꯗ ꯂꯩꯔꯝꯕ ꯃꯤꯑꯣꯏ ꯈꯔꯁꯨ ꯆꯦꯟꯁꯤꯜꯂꯛꯏ꯫ ꯒꯥꯔꯤ ꯀꯟꯅ ꯊꯧꯔꯛꯂꯤꯕ ꯅꯨꯄꯥ ꯃꯆꯥ ꯑꯅꯤꯗꯨ ꯃꯌꯥꯝꯅ ꯐꯥꯖꯤꯟꯗꯨꯅ ꯊꯝꯈ꯭ꯔꯦ꯫ ꯄ꯭ꯔꯤꯌꯥꯅ, "ꯂꯝꯖꯤꯡꯕꯤ, ꯂꯝꯖꯤꯡ, ꯁꯦ, ꯇꯥꯕ꯭ꯔꯣ? ꯒ꯭ꯌꯥꯟ ꯇꯥꯔꯕꯣ ꯅꯪꯕꯣ?" ꯂꯝꯖꯤꯡꯕꯤ ꯃꯁꯥꯗꯨ ꯑꯁꯤꯕ ꯑꯃꯒꯨꯝ ꯇꯥꯗꯨꯅ ꯂꯩꯔꯤ꯫ ꯀꯧꯕꯁꯨ ꯇꯥꯈꯤꯗ꯭ꯔꯦ꯫ ꯄ꯭ꯔꯤꯌꯥ ꯄꯥꯈꯠꯄꯅ ꯃꯁꯥꯗꯨ ꯊꯛꯀꯠꯄ ꯍꯦꯟꯃꯟꯕꯅ ꯀꯔꯤ ꯇꯧꯒꯗꯕꯅꯣ ꯍꯥꯏꯕ ꯈꯪꯖꯤꯜꯂꯛꯇ꯭ꯔꯦ꯫ ꯂꯝꯖꯤꯡꯕꯤꯕꯨ ꯀꯣꯟꯈꯠꯇꯨꯅ ꯀꯞꯂꯒ ꯂꯩ꯫ ꯃꯈꯣꯜꯗꯨ ꯀꯔꯤꯅꯣꯃ ꯇꯧꯏ ꯍꯥꯏꯗꯨꯅ ꯁꯤꯜꯍꯩꯕꯁꯨ ꯑꯣꯟꯊꯣꯔꯛꯄꯗ ꯇꯧꯔꯝꯂꯤꯕ ꯃꯑꯣꯡ ꯑꯗꯨ ꯎꯕꯗ ꯃꯁꯥꯁꯨ ꯏꯉꯛ ꯉꯛꯏ꯫ ꯒ꯭ꯌꯥꯟ ꯃꯦꯟ ꯇꯥꯗꯈꯩ ꯃꯤ ꯄꯨꯜꯂꯤꯕ ꯑꯗꯣꯝꯗ ꯆꯦꯟꯁꯤꯜꯂꯛꯏ꯫ ꯁꯤꯜꯍꯩꯕꯅ, "ꯍꯧꯖꯤꯛꯀꯤꯗꯨ ꯀꯃꯥꯏꯅ ꯇꯧꯔꯤꯅꯣ? ꯃꯤ ꯁꯣꯛꯄꯒ ꯌꯥꯎꯅꯕ꯭ꯔꯣ?" ꯅꯨꯄꯥ ꯑꯃꯅ, "ꯏꯕꯨꯡꯉꯣ, ꯅꯨꯄꯤ ꯃꯆꯥꯁꯤ ꯈꯔ ꯁꯣꯛꯑꯦꯅꯦ, ꯒ꯭ꯌꯥꯟ ꯃꯥꯡꯈ꯭ꯔꯦ ꯇꯧꯔꯤꯁꯤ꯫" ꯁꯤꯜꯍꯩꯕꯅ, "ꯍꯥ, ꯑꯗꯨꯗꯤ ꯍꯣꯁꯄꯤꯇꯥꯜꯗ ꯄꯨꯅꯕ ꯇꯧꯁꯤ꯫" ꯑꯁꯨꯝꯅ ꯁꯤꯜꯍꯩꯕꯅ ꯂꯝꯖꯤꯡꯕꯤꯕꯨ ꯍꯣꯁꯄꯤꯇꯥꯜꯗ ꯄꯨꯈꯠꯄꯤꯔꯛꯏ꯫ ꯄ꯭ꯔꯤꯌꯥꯒ ꯅꯨꯄꯤ ꯑꯃꯒꯁꯨ ꯂꯣꯏꯅꯔꯛꯂꯝꯃꯤ꯫ ꯗꯣꯛꯇꯔꯅ, "ꯑꯁꯣꯛꯄꯁꯤ ꯑꯣꯄꯔꯦꯁꯟ ꯊꯤꯌꯦꯇꯔꯗ ꯑꯝꯇ ꯄꯨꯁꯤꯜꯂꯨ꯫ ꯃꯌꯥꯝ ꯀꯩꯁꯨ ꯅꯨꯡꯁꯥ ꯊꯤꯕꯤꯒꯅꯨ, ꯑꯩ ꯑꯃꯨꯛꯇ ꯌꯦꯡꯖꯒꯦ꯫" ꯁꯤꯜꯍꯩꯕꯅ, "ꯐꯅꯤ ꯗꯣꯛꯇꯔ꯫" ꯗꯣꯛꯇꯔ ꯆꯪꯈ꯭ꯔꯕ ꯃꯇꯨꯡ ꯃꯈꯣꯏ ꯑꯍꯨꯝ ꯇꯨꯃꯤꯟ ꯇꯨꯃꯤꯟ ꯎꯪꯗꯨꯅ ꯂꯩꯅꯩ꯫ ꯅꯔꯁ ꯑꯃ ꯊꯣꯛꯂꯛꯇꯨꯅ, "ꯍꯧꯖꯤꯛ ꯑꯦꯛꯁꯤꯗꯦꯟ ꯊꯣꯛꯄꯗꯨꯒꯤ ꯃꯤ ꯌꯥꯎꯕꯤꯕ꯭ꯔꯣ? ꯍꯤꯗꯥꯛ ꯑꯝꯇ ꯍꯥꯟꯅ ꯂꯩꯕꯤꯔꯛꯎꯕ꯫" ꯁꯤꯜꯍꯩꯕꯅ, "ꯌꯥꯅꯤ, ꯑꯩ ꯂꯩꯖꯔꯛꯑꯒꯦ꯫" ꯁꯤꯜꯍꯩꯕ ꯅꯔꯁ ꯑꯗꯨꯗꯒꯤ ꯆꯦ ꯑꯗꯨ ꯂꯧꯔꯗꯨꯅ ꯆꯠꯀꯦ ꯍꯥꯏꯗꯨꯅ ꯃꯈꯣꯡꯗꯨ ꯊꯥꯡꯕ ꯍꯧꯔꯛꯄꯗ ꯄ꯭ꯔꯤꯌꯥꯅ, "ꯑꯃꯨꯛꯇ ꯉꯥꯏꯕꯤꯈꯣꯕ, ꯄꯩꯁꯥꯁꯦ ꯄꯥꯏꯁꯤꯟꯕꯤꯈꯣ꯫" ꯁꯤꯜꯍꯩꯕꯅ, "ꯌꯥꯔꯅꯤ, ꯄꯩꯁꯥꯒꯤꯗꯤ ꯑꯩꯉꯣꯟꯗꯁꯨ ꯌꯥꯎꯖꯔꯦ꯫" ꯁꯤ ꯍꯥꯏꯔꯝꯂꯒ ꯁꯤꯜꯍꯩꯕ ꯆꯦꯟꯆꯠ ꯆꯠꯈ꯭ꯔꯦ꯫ ꯄ꯭ꯔꯤꯌꯥꯁꯨ ꯋꯥ ꯃꯈꯥ ꯇꯥꯕ ꯉꯝꯗꯗꯨꯅ ꯇꯨꯃꯤꯟꯅ ꯂꯦꯞꯇꯨꯅ ꯂꯩꯍꯧꯏ꯫ ꯄ꯭ꯔꯤꯌꯥꯒ ꯂꯥꯛꯃꯤꯟꯅꯕ ꯅꯨꯄꯤꯗꯨꯅ ꯀꯧꯔꯛꯄꯗ ꯄ꯭ꯔꯤꯌꯥ ꯒ꯭ꯌꯥꯟ ꯂꯥꯛꯏ꯫ "ꯏꯕꯦꯝꯃ꯫" ꯄ꯭ꯔꯤꯌꯥꯅ, "ꯍꯥ, ꯏꯆꯦ?" ꯅꯨꯄꯤꯗꯨꯅ, "ꯑꯩꯁꯦ ꯑꯉꯥꯡ ꯁ꯭ꯀꯨꯜꯗꯒꯤ ꯂꯧꯕ ꯂꯥꯛꯄꯅꯤ꯫ ꯏꯕꯦꯝꯃ ꯅꯊꯟꯇ ꯇꯧꯐꯝ ꯈꯪꯗꯕꯗꯨꯗ ꯑꯩꯁꯨ ꯌꯥꯎꯔꯛꯏꯕꯅꯤ꯫ ꯑꯗꯣ ꯑꯉꯥꯡꯁꯨ ꯁꯨꯇꯤ ꯑꯣꯏꯔꯝꯃꯅꯤ꯫ ꯑꯩ ꯆꯠꯂꯒꯦꯅꯦ ꯏꯕꯦꯝꯃ꯫" ꯄ꯭ꯔꯤꯌꯥ ꯀꯔꯤ ꯍꯥꯏꯔꯨꯅꯤ? ꯃꯥꯒꯤꯁꯨ ꯃꯔꯤ ꯃꯇꯥꯃꯛꯇꯤ ꯅꯠꯇꯕꯅꯤꯅ ꯋꯥ ꯃꯈꯥ ꯇꯥꯕ ꯉꯝꯂꯝꯗꯦ꯫ "ꯍꯣꯏ, ꯏꯆꯦ, ꯆꯠꯄꯤꯔꯣ꯫ ꯁꯦ, ꯁꯤꯅ ꯚꯔꯥ ꯑꯣꯏꯕꯤꯌꯨ꯫" ꯅꯨꯄꯤꯗꯨꯅ, "ꯀꯔꯤꯒꯤ ꯄꯩꯁꯥꯅꯣ? ꯁꯦ, ꯇꯧꯍꯩꯗꯦ, ꯍꯥꯞꯆꯤꯜꯂꯨ꯫ ꯏꯆꯦꯅ ꯅꯈꯣꯏꯒꯤ ꯃꯇꯦꯡ ꯄꯥꯡꯕꯅꯤ ꯍꯥꯏꯅ ꯈꯟꯗꯣꯛꯎ꯫ ꯑꯗꯣ ꯅꯪꯕꯨ ꯑꯁꯣꯛꯄ ꯅꯨꯄꯤ ꯃꯆꯥꯁꯤꯒꯤ ꯏꯃꯨꯡꯗꯒ ꯄꯥꯎ ꯄꯤꯈ꯭ꯔꯕꯣ?" ꯄ꯭ꯔꯤꯌꯥꯅ, "ꯄꯤꯈ꯭ꯔꯦ, ꯂꯥꯛꯑꯅꯤ ꯏꯆꯦ꯫ ꯁꯦ, ꯏꯆꯦ, ꯑꯋꯥꯃꯟ ꯄꯤꯕꯁꯨ ꯅꯠꯇꯦ, ꯂꯧꯁꯤꯟꯕꯤꯌꯨ꯫ ꯏꯆꯦꯅ ꯂꯧꯗ꯭ꯔꯗꯤ ꯑꯩ ꯌꯥꯝ ꯅꯨꯡꯉꯥꯏꯍꯧꯔꯔꯣꯏꯕ꯫" ꯅꯨꯄꯤꯗꯨꯅ, "ꯐꯔꯦ ꯐꯔꯦ, ꯅꯪꯅ ꯌꯥꯗ꯭ꯔꯕꯅꯤꯅ ꯂꯧꯔꯒꯦꯀꯣ ꯑꯗꯨꯗꯤ꯫ ꯑꯩ ꯆꯠꯂꯒꯦꯀꯣ꯫" "ꯍꯣꯏ ꯏꯆꯦ, ꯑꯩꯁꯨ ꯂꯩꯖꯍꯧꯔꯒꯦꯀꯣ꯫" ꯅꯨꯄꯤꯗꯨ ꯆꯠꯈ꯭ꯔꯕ ꯃꯇꯨꯡ ꯄ꯭ꯔꯤꯌꯥ ꯃꯇꯣꯝꯇ ꯊꯥꯔꯤꯕ ꯆꯦꯌꯔꯗꯨꯗ ꯐꯝꯊꯗꯨꯅ ꯑꯃꯨꯛ ꯎꯪꯂꯤ꯫ ꯃꯃꯤꯠꯇꯒꯤ ꯃꯄꯤꯁꯨ ꯇꯥꯕ ꯂꯦꯞꯇꯦ꯫ ꯀꯔꯝꯅꯗꯤ ꯅꯨꯡꯉꯥꯏꯒꯅꯤ, ꯃꯃꯥꯡꯃꯛꯇꯗ ꯊꯣꯛꯈꯤꯕ ꯊꯧꯗꯣꯛꯅꯤꯅ꯫ ꯏꯁꯣꯔꯗ ꯃꯍꯥꯛꯀꯤ ꯃꯇꯥ ꯏꯕꯦꯝꯃ ꯂꯝꯖꯤꯡꯕꯤꯕꯨ ꯀꯔꯤꯁꯨ ꯊꯣꯏꯗꯣꯛꯄ ꯇꯧꯍꯟꯗꯅꯕ ꯍꯥꯏꯗꯨꯅ ꯆꯦꯠꯅ ꯃꯄꯨꯛꯅꯤꯡꯗ ꯈꯨꯔꯨꯝꯖꯔꯛꯏ꯫ ꯂꯤꯛꯂꯥ ꯔꯣꯕꯥꯔꯠꯁꯨ ꯄꯥꯎ ꯍꯦꯛ ꯐꯪꯕꯒ ꯍꯣꯁꯄꯤꯇꯥꯜꯗ ꯂꯥꯛꯂꯝꯃꯤ꯫ ꯃꯐꯝ ꯈꯨꯗꯤꯡ ꯀꯣꯏꯊꯤ ꯊꯤꯔꯨꯕꯅꯤ꯫ ꯑꯀꯣꯟꯕꯗ ꯄ꯭ꯔꯤꯌꯥ ꯎꯪꯗꯨꯅ ꯐꯝꯂꯤꯕꯗꯨ ꯎꯔꯛꯏ꯫ ꯃꯈꯣꯏ ꯑꯅꯤ ꯆꯦꯟꯁꯤꯜꯂꯛꯏ꯫ ꯂꯤꯛꯂꯥꯅ, "ꯄ꯭ꯔꯤꯌꯥ!" ꯄ꯭ꯔꯤꯌꯥ ꯂꯤꯛꯂꯥꯅ ꯀꯧꯔꯛꯄꯗꯨꯗ ꯃꯃꯥꯏꯗꯨ ꯐꯠ ꯅꯣꯟꯈꯠꯂꯛꯏ꯫ "ꯏꯅꯝꯃ, ꯇꯥꯃꯣ!" ꯔꯣꯕꯥꯔꯠꯅ, "ꯊꯣꯏꯗꯤ ꯀꯗꯣꯝ ꯂꯩꯈ꯭ꯔꯒꯦ?" ꯄ꯭ꯔꯤꯌꯥ ꯃꯤꯠꯂꯨ ꯄꯤꯔꯥꯡ ꯏꯍꯧꯔꯛꯏ, ꯑꯗꯨꯒ ꯃꯈꯨꯠꯇꯨꯅ ꯑꯣꯇꯤ ꯔꯨꯝꯗꯨꯗ ꯊꯤꯜꯂꯤ꯫ ꯈꯣꯟꯖꯦꯜ ꯅꯤꯛꯂꯞꯅ ꯍꯥꯏꯔꯛꯏ, "ꯇꯥꯃꯣ, ꯂꯝꯖꯤꯡꯕꯤ ꯁꯤꯗ ꯂꯩꯈꯤꯕꯅꯤ꯫" ꯔꯣꯕꯥꯔꯠꯅ, "ꯀꯞꯀꯅꯨꯁꯦ ꯄ꯭ꯔꯤꯌꯥ, ꯗꯣꯛꯇꯔꯅꯕꯨ ꯀꯔꯤ ꯍꯥꯏꯔꯤꯒꯦ?" ꯄ꯭ꯔꯤꯌꯥꯅ, "ꯈꯪꯗ꯭ꯔꯤ, ꯍꯤꯗꯥꯛ ꯂꯩꯌꯣꯅ ꯆꯦ ꯄꯤꯔꯝꯃꯤ꯫" ꯔꯣꯕꯥꯔꯠꯅ, "ꯍꯥ, ꯍꯤꯗꯥꯛ? ꯍꯤꯗꯥꯛꯀꯤ ꯆꯦꯗꯤ ꯀꯗꯥꯏ?" ꯄ꯭ꯔꯤꯌꯥꯅ, "ꯇꯥꯃꯣ, ꯅꯨꯄꯥ ꯑꯃꯅ ꯑꯩꯈꯣꯏꯕꯨ ꯄꯨꯈꯠꯄꯤꯔꯛꯄꯅꯤ꯫ ꯃꯥꯅ ꯂꯩꯔꯨꯅꯤꯅ ꯆꯠꯈꯤꯌꯦ꯫" ꯔꯣꯕꯥꯔꯠꯅ, "ꯐꯔꯦ ꯐꯔꯦ ꯑꯗꯨꯗꯤ꯫" ꯂꯤꯛꯂꯥꯗꯤ ꯑꯉꯥꯎꯕꯤꯒ ꯄꯥꯡꯀꯛ ꯑꯣꯏꯈ꯭ꯔꯦ꯫ ꯄꯥꯎꯗꯨ ꯇꯥꯕꯗ ꯃꯍꯥꯛ ꯃꯆꯟ ꯊꯣꯏꯕꯨ ꯎꯅꯤꯡꯕꯒꯤ ꯃꯌꯥꯏꯅ ꯐꯤ ꯐꯥꯎ ꯍꯣꯡꯉꯝꯗꯅ ꯍꯣꯁꯄꯤꯇꯥꯜ ꯇꯝꯅ ꯆꯦꯜꯂꯛꯈꯤꯕꯅꯤ꯫ ꯃꯆꯟꯅꯨꯄꯤꯅꯤ ꯍꯥꯏꯖꯕꯒꯤ ꯋꯥꯅꯤ, ꯃꯆꯥꯗ ꯃꯆꯥꯗꯧꯅ ꯅꯨꯡꯁꯤꯅ ꯂꯣꯏꯅꯕꯅꯤ꯫ ꯂꯝꯖꯤꯡꯕꯤꯅꯁꯨ ꯑꯄꯣꯛꯄ ꯃꯃꯥꯗꯒꯤ ꯍꯦꯟꯅ ꯃꯉꯣꯟꯗ ꯑꯣꯏꯅꯖꯔꯤꯕꯅꯤ꯫ ꯑꯁꯤꯒꯨꯝꯕ ꯆꯦꯠꯂꯕ ꯂꯪꯂꯥꯅ ꯀꯤꯈ꯭ꯔꯕ ꯀꯤꯁꯤꯅꯤ꯫ ꯃꯇꯝꯗꯨꯗ ꯃꯆꯥꯅ ꯁꯣꯛꯇꯨꯅ ꯇꯥꯔꯒ ꯂꯩꯔꯕꯗ ꯀꯔꯝꯕ ꯃꯃꯥ ꯑꯣꯏꯕꯤꯅ ꯈꯥꯡꯕ ꯉꯝꯒꯅꯤ? ꯊꯃꯣꯏ ꯃꯆꯦꯠ ꯇꯥꯅ ꯀꯥꯏꯔꯣꯏꯗꯧꯕ ꯀꯅꯥꯅꯣ? ꯍꯣꯁꯄꯤꯇꯥꯜꯒꯤ ꯋꯥꯜꯗꯨꯗ ꯉꯥꯊꯗꯨꯅ ꯃꯤꯠꯂꯨ ꯄꯤꯔꯥꯡꯅ ꯊꯨꯝꯍꯠꯂꯕ ꯃꯤꯠ ꯑꯅꯤꯗꯨ ꯆꯦꯠꯅ ꯎꯏꯁꯤꯟꯗꯨꯅ ꯂꯦꯞꯂꯤ꯫ ꯄ꯭ꯔꯤꯌꯥꯗꯤ ꯂꯤꯛꯂꯥꯒꯤ ꯃꯇꯧ ꯑꯗꯨ ꯎꯕꯗ ꯇꯞꯅ ꯁꯣꯟꯊꯥꯡꯅꯅ ꯀꯧꯔꯛꯏ, "ꯏꯅꯝꯃ꯫" "ꯂꯝꯖꯤꯡꯕꯤꯗꯣ ꯀꯩꯁꯨ ꯇꯧꯔꯣꯏꯌꯦ꯫ ꯗꯣꯛꯇꯔ ꯃꯌꯥꯝꯅ ꯑꯁꯣꯝꯗ ꯀꯟꯅ ꯂꯥꯌꯦꯡꯂꯤꯕꯁꯤꯗꯤ꯫ ꯄ꯭ꯔꯤꯌꯥ, ꯊꯣꯏꯗꯣ ꯆꯥꯛ ꯂꯥꯝꯂꯝꯅꯤꯌꯦ꯫ ꯃꯥ ꯅꯨꯡꯇꯤꯒꯤ ꯆꯔꯥ ꯋꯥꯟꯕ ꯃꯇꯝ ꯑꯣꯏꯔꯦ꯫" "ꯏꯅꯝꯃ꯫" ꯄ꯭ꯔꯤꯌꯥꯁꯨ ꯂꯤꯛꯂꯥꯒꯤ ꯃꯇꯧꯗꯣ ꯌꯦꯡꯕ ꯉꯝꯗꯗꯨꯅ ꯃꯃꯥꯏꯗꯨ ꯂꯩꯊꯣꯛꯑꯒ ꯀꯞꯄꯤ꯫ ꯑꯅꯤꯗꯨꯒꯤ ꯃꯇꯧꯗꯨ ꯎꯔꯒ ꯔꯣꯕꯥꯔꯠ ꯃꯈꯣꯏ ꯑꯅꯤꯃꯛꯀꯤ ꯄꯨꯛꯅꯤꯡꯕꯨ ꯐꯥꯊꯕꯤꯔꯛꯏ꯫ "ꯌꯥꯔꯦ, ꯀꯞꯀꯅꯨꯁꯦ꯫ ꯀꯩꯁꯨ ꯇꯧꯔꯣꯏ, ꯅꯣꯏꯅ ꯄꯪꯄꯥꯗ ꯄꯥꯈꯠꯂꯤ꯫ ꯍꯤꯗꯥꯛ ꯂꯩꯕ ꯆꯠꯈꯤꯕꯗꯨꯅ ꯂꯥꯛꯇ꯭ꯔꯤꯕ ꯖꯥꯠꯂꯥ? ꯅꯣꯏ ꯑꯅꯤ ꯒ꯭ꯌꯥꯟ ꯇꯥꯅ ꯂꯩꯔꯝꯃꯣ꯫ ꯑꯩ ꯑꯁ꯭ꯋꯥꯏ ꯐꯥꯎꯗ ꯊꯣꯛꯎꯒꯦ꯫ ꯅꯔꯁꯀꯤ ꯃꯅꯥꯛꯇ ꯆꯪꯉꯨꯒꯦ꯫ ꯑꯁꯣꯝꯗꯒ ꯄꯤꯁꯤꯜꯂꯝꯕ꯭ꯔꯥ ꯍꯪꯒꯦ꯫" ꯄ꯭ꯔꯤꯌꯥꯅ, "ꯍꯣꯏ ꯇꯥꯃꯣ꯫" ꯔꯣꯕꯥꯔꯠꯁꯨ ꯆꯠꯈ꯭ꯔꯦ꯫ ꯂꯤꯛꯂꯥꯒ ꯄ꯭ꯔꯤꯌꯥꯒꯗꯤ ꯑꯗꯨꯃꯛ ꯂꯩꯍꯧꯔꯤ꯫ ꯁꯣꯝꯗꯅ ꯁꯤꯜꯍꯩꯕ ꯐꯥꯔꯃꯥꯁꯤꯗꯒꯤ ꯍꯤꯗꯥꯛꯇꯨ ꯂꯩꯕ ꯂꯣꯏꯔꯗꯨꯅ ꯍꯣꯁꯄꯤꯇꯥꯜ ꯇꯝꯅ ꯆꯦꯟꯁꯤꯜꯂꯛꯏ꯫ ꯃꯍꯥꯛꯀꯤ ꯐꯤꯕꯝꯗꯨ ꯎꯕꯗ ꯃꯤ ꯂꯣꯏꯅ ꯌꯦꯡꯅꯔꯛꯏ꯫ ꯋꯥꯛꯁꯣꯞ ꯃꯐꯝꯗꯒꯤ ꯆꯦꯜꯂꯛꯈꯤꯕ ꯐꯤꯕꯝꯅꯤ꯫ ꯀꯔꯤꯕꯨ ꯑꯣꯏꯔꯝꯅꯤ? ꯃꯍꯥꯛ ꯀꯅꯥꯕꯨꯁꯨ ꯅꯥꯆꯨꯡꯗꯈꯩ ꯄ꯭ꯔꯞ ꯄ꯭ꯔꯞ ꯆꯦꯟꯁꯤꯜꯂꯛꯏ꯫ ꯃꯅꯨꯡ ꯌꯧꯔꯗꯨꯅ ꯅꯔꯁꯀꯤ ꯃꯅꯥꯛꯇ ꯆꯪꯁꯤꯜꯂꯤ꯫ "ꯁꯤꯁꯇꯔ, ꯍꯤꯗꯥꯛꯁꯤꯗ ꯂꯩꯖꯔꯦ꯫" ꯅꯔꯁꯅ, "ꯑꯣ, ꯆꯦꯗꯨ ꯁꯣꯝꯗ ꯄꯤꯕꯤꯔꯛꯑꯣ꯫ ꯍꯧꯖꯤꯛꯀꯤ ꯑꯦꯛꯁꯤꯗꯦꯟꯇꯨꯒꯤ ꯅꯠꯇ꯭ꯔꯥ?" ꯁꯤꯜꯍꯩꯕꯅ, "ꯍꯣꯏ, ꯃꯥꯅꯦ꯫ ꯁꯦ, ꯁꯤꯗ ꯂꯩꯖꯔꯦ꯫" ꯅꯔꯁꯅ ꯍꯤꯗꯥꯛꯁꯤꯡꯗꯨ ꯄꯨꯗꯨꯅ ꯑꯣꯇꯤ ꯔꯨꯝꯗ ꯈꯣꯡꯂꯩ ꯊꯨꯅ ꯆꯪꯈꯤꯔꯝꯃꯤ꯫ ꯔꯣꯕꯔꯠꯁꯨ ꯉꯁꯥꯏ ꯃꯈꯩ ꯑꯗꯨꯗ ꯅꯔꯁꯀ ꯋꯥꯔꯤ ꯁꯥꯟꯅꯔꯝꯕꯅꯤ꯫ ꯃꯍꯥꯛꯁꯨ ꯅꯔꯁ ꯑꯗꯨꯅ ꯆꯪꯈꯤꯕ ꯃꯥꯏꯀꯩ ꯑꯗꯨ ꯌꯦꯡꯂꯗꯨꯅ ꯂꯩ꯫ ꯑꯗꯨꯒ ꯑꯃꯨꯛ ꯃꯃꯥꯏꯗꯨ ꯐꯠ ꯂꯩꯊꯣꯔꯛꯏ꯫ ꯑꯗꯨꯒ ꯁꯤꯜꯍꯩꯕꯗ ꯌꯦꯡꯂꯛꯏ꯫ ꯔꯣꯕꯔꯠꯅ, "ꯏꯅꯥꯎ꯫" ꯁꯤꯜꯍꯩꯕꯁꯨ ꯔꯣꯕꯔꯠꯇ ꯐꯠ ꯌꯦꯡꯉꯤ꯫ "ꯏꯅꯥꯎ ꯑꯅꯥꯕ ꯌꯥꯎꯕ꯭ꯔꯥ?" ꯁꯤꯜꯍꯩꯕꯅ, "ꯑꯦ, ꯌꯥꯎꯋꯦ꯫" ꯔꯣꯕꯔꯠꯅ, "ꯀꯅꯥ, ꯀꯃꯥꯏꯅ ꯇꯧꯕꯅꯣ?" ꯁꯤꯜꯍꯩꯕꯅ, "ꯅꯨꯄꯤ ꯃꯆꯥ ꯑꯃ ꯂꯝꯕꯤꯗ ꯑꯦꯛꯁꯤꯗꯦꯟ ꯊꯣꯛꯄ, ꯑꯗꯨꯗ ꯄꯨꯈꯠꯄꯤꯔꯛꯑꯝꯕꯅꯤ꯫ ꯍꯧꯖꯤꯛ ꯑꯣꯇꯤꯗ ꯂꯩꯈꯤ꯫" ꯔꯣꯕꯔꯠꯅ, "ꯌꯥꯝ ꯅꯨꯡꯉꯥꯏꯖꯔꯦ ꯏꯅꯥꯎ, ꯏꯅꯥꯎꯅ ꯑꯩꯒꯤ ꯏꯆꯜꯕꯨ ꯃꯇꯝ ꯆꯥꯅ ꯄꯨꯈꯠꯄꯤꯔꯝꯕꯁꯦ꯫ ꯑꯁꯤꯃꯨꯛ ꯄꯦꯟꯕ ꯂꯩꯇ꯭ꯔꯦ꯫" ꯁꯤꯜꯍꯩꯕ ꯏꯉꯛ ꯉꯛꯅ ꯌꯦꯡꯗꯨꯅ ꯂꯩ꯫ ꯁꯤꯜꯍꯩꯕꯅ, "ꯑꯣ, ꯇꯥꯃꯣ ꯍꯣꯏꯁꯨ ꯂꯥꯛꯄꯤꯕ ꯌꯥꯝ ꯅꯨꯡꯉꯥꯏꯖꯔꯦ꯫ ꯑꯩꯗꯤ ꯉꯁꯥꯏ ꯃꯈꯩ ꯌꯨꯝꯒꯤ ꯃꯤ ꯂꯥꯛꯇ꯭ꯔꯕꯅ ꯄꯥꯈꯠꯂꯨꯔꯕꯅꯤ꯫" ꯔꯣꯕꯔꯠꯅ, "ꯉꯥꯏꯍꯥꯛ ꯑꯣꯏꯔꯦ ꯌꯧꯔꯛꯄ꯫ ꯑꯁꯣꯝꯗ ꯆꯠꯂꯨꯁꯤ, ꯅꯇꯩꯃ ꯍꯣꯏꯁꯨ ꯂꯩꯍꯧꯔꯤ, ꯃꯁꯛ ꯈꯪꯅꯧ ꯂꯥꯎ꯫" ꯁꯤꯜꯍꯩꯕꯅ, "ꯍꯣꯏ ꯇꯥꯃꯣ꯫" ꯔꯣꯕꯥꯔꯠꯅ ꯑꯃꯨꯛ ꯃꯈꯥ ꯇꯥꯔꯛꯏ, "ꯏꯅꯥꯎꯒꯤ ꯂꯃꯟ ꯌꯥꯝꯅ ꯇꯣꯜꯂꯕꯅꯦ ꯑꯩꯈꯣꯏ꯫" ꯁꯤꯂꯩꯕꯅ, "ꯍꯥꯏꯍꯩꯗꯦ ꯇꯥꯃꯣ, ꯁꯤꯗꯤ ꯃꯤꯑꯣꯏꯕ ꯑꯃ ꯑꯣꯏꯅ ꯃꯤꯑꯣꯏꯕ ꯑꯃꯅ ꯇꯧꯐꯝ ꯊꯣꯛꯄꯗꯨꯅꯤ, ꯂꯃꯟꯒꯤ ꯋꯥ ꯅꯠꯇꯦ꯫" ꯁꯤꯂꯩꯕꯒꯤ ꯋꯥꯗꯨꯗ ꯔꯣꯕꯥꯔꯠ ꯈꯖꯤꯛ ꯃꯣꯃꯣꯟ ꯅꯣꯛꯆꯩ꯫ ꯋꯥꯗꯤ ꯃꯈꯥ ꯇꯥꯗ꯭ꯔꯦ꯫ ꯑꯁꯨꯝꯅ ꯑꯅꯤꯗꯨ ꯂꯤꯛꯂꯥ ꯍꯣꯏꯅ ꯂꯩꯔꯤꯕ ꯑꯗꯣꯝꯗ ꯂꯥꯛꯏ꯫ ꯑꯁꯨꯝ ꯂꯥꯛꯄꯅ ꯂꯤꯛꯂꯥ ꯍꯣꯏꯅ ꯂꯩꯔꯤꯕ ꯑꯗꯣꯝꯗ ꯌꯧꯁꯤꯜꯂꯛꯀꯗꯧꯔꯦ꯫ ꯇꯔꯅꯤꯡꯗꯨ ꯍꯦꯛ ꯂꯩꯊꯣꯛꯄꯒ ꯌꯧꯒꯗꯧꯔꯤꯕꯅꯤ꯫ ꯁꯤꯂꯩꯕꯒꯤ ꯐꯣꯟꯗꯨ ꯈꯪꯈꯤꯡ ꯈꯤꯡꯂꯛꯏ꯫ ꯁꯤꯂꯩꯕꯅ, "ꯇꯥꯃꯣ, ꯑꯩ ꯀꯣꯜꯁꯦ ꯑꯝꯇ ꯔꯤꯁꯤꯞ ꯇꯧꯖꯒꯦꯀꯣ꯫" ꯔꯣꯕꯥꯔꯠꯅ, "ꯍꯣꯏ, ꯍꯣꯏ꯫" ꯁꯣꯝꯗ ꯁꯤꯂꯩꯕ ꯐꯣꯟꯗ ꯋꯥꯔꯤ ꯁꯥꯔꯤ꯫ ꯁꯤꯂꯩꯕꯅ, "ꯍꯜꯂꯣ꯫" ꯗꯌꯥꯟꯅ, "ꯏꯇꯥꯎ, ꯅꯪ ꯀꯗꯥꯏ ꯂꯩꯒꯦ?" ꯁꯤꯂꯩꯕꯅ, "ꯍꯣꯁꯄꯤꯇꯥꯜꯗ ꯂꯩꯔꯤꯌꯦ꯫" ꯗꯌꯥꯟꯅ, "ꯃꯣꯏꯒꯤ ꯃꯤ ꯑꯝꯇ ꯂꯥꯛꯇ꯭ꯔꯕꯣ?" ꯁꯤꯂꯩꯕꯅ ꯑꯃꯨꯛ ꯈꯨꯝꯃꯛꯏ, "ꯂꯥꯛꯑꯦ ꯏꯇꯥꯎ꯫" "ꯑꯗꯨꯗꯤ ꯅꯪ ꯂꯥꯛꯅꯕ ꯇꯧꯔꯣꯅ, ꯒꯥꯔꯤꯗꯣ ꯁꯣꯝꯗ ꯊꯕꯛ ꯆꯠꯅꯤꯅ ꯃꯍꯥꯖꯣꯟꯅ ꯍꯥꯏꯌꯦ꯫" ꯁꯤꯂꯩꯕꯅ, "ꯑꯣ, ꯍꯣꯏ, ꯂꯥꯛꯑꯒꯦ, ꯂꯥꯛꯑꯒꯦ꯫" ꯐꯣꯟꯗꯨ ꯊꯝꯈ꯭ꯔꯕ ꯃꯇꯨꯡ ꯁꯤꯂꯩꯕꯅ, "ꯇꯥꯃꯣ, ꯋꯥꯔꯧꯕꯤꯕ ꯌꯥꯗ꯭ꯔꯦ꯫ ꯑꯩꯁꯦ ꯁꯣꯝꯗ ꯉꯥꯏꯅꯔꯦ꯫ ꯃꯍꯥꯖꯣꯟꯒꯤ ꯒꯥꯔꯤ ꯄꯨꯔꯒ ꯉꯁꯥꯏ ꯂꯥꯛꯑꯦ꯫ ꯑꯁꯣꯝꯗ ꯃꯥ ꯉꯥꯏꯔꯦꯅ ꯍꯥꯏꯔꯦꯕ꯫" ꯔꯣꯕꯥꯔꯠꯅ, "ꯏꯍꯦ, ꯑꯣꯟꯊꯣꯛꯄꯅꯤꯗ꯫" ꯁꯤꯂꯩꯕꯅ, "ꯑꯗꯨꯗꯤ ꯇꯥꯃꯣ, ꯑꯩ ꯑꯃꯨꯛ ꯊꯣꯛꯑꯒꯦ꯫" ꯔꯣꯕꯥꯔꯠꯅ, "ꯐꯔꯦ, ꯐꯔꯦ, ꯆꯠꯊꯣꯛꯎꯔꯣ꯫ ꯀꯣꯟꯅ ꯑꯃꯨꯛ ꯊꯦꯡꯅꯔꯁꯤ ꯄꯨꯟꯅ꯫" ꯑꯁꯨꯝꯅ ꯁꯤꯂꯩꯕꯁꯨ ꯆꯠꯈ꯭ꯔꯦ꯫ ꯔꯣꯕꯥꯔꯠꯅ ꯁꯣꯝꯗ ꯃꯌꯥꯝ ꯂꯩꯔꯤꯕ ꯑꯗꯨꯗ ꯆꯪꯂꯛꯏ꯫ ꯔꯣꯕꯥꯔꯠꯅ, "ꯊꯣꯏ ꯄꯨꯈꯠꯂꯝꯕ ꯅꯨꯄꯥ ꯃꯆꯥꯗꯨ ꯊꯦꯡꯅꯔꯦꯅꯦ꯫ ꯁꯤꯗ ꯃꯌꯥꯝ ꯁꯛ ꯈꯪꯅꯧꯅ ꯄꯨꯔꯛꯄꯅꯤ꯫ ꯑꯗꯨꯒ ꯃꯥꯅ ꯄꯨꯔꯛꯏꯕ ꯒꯥꯔꯤꯗꯨ ꯃꯍꯥꯖꯣꯟꯒꯤꯅꯤ ꯍꯥꯏꯕ꯭ꯔꯥ ꯀꯩꯅꯣ? ꯉꯥꯏꯅꯔꯦꯅ ꯆꯦꯟꯈ꯭ꯔꯦꯅꯦ꯫ ꯋꯥꯛꯁꯣꯞ ꯌꯥꯎꯕ ꯃꯥꯜꯂꯤ ꯃꯗꯨ꯫" ꯄ꯭ꯔꯤꯌꯥꯅ, "ꯌꯥꯎꯕꯅꯦ ꯇꯥꯃꯣ꯫" ꯔꯣꯕꯥꯔꯠꯅ, "ꯑꯗꯨꯅꯤꯅꯦ, ꯑꯩꯁꯨ ꯃꯥꯜꯂꯦꯅ ꯈꯜꯂꯦꯕ꯫" ꯂꯤꯛꯂꯥꯅ, "ꯈꯣꯔꯁ ꯑꯣꯏꯅꯕ ꯀꯔꯤ ꯀꯔꯤꯅꯣ ꯈꯔ ꯄꯤꯕꯤꯈꯤꯗ꯭ꯔꯕꯣ ꯇꯥꯃꯣ? ꯃꯤ ꯋꯥꯅꯁꯨ ꯆꯦꯟꯕꯤꯔꯝꯃꯒ꯫" ꯔꯣꯕꯥꯔꯠꯅ, "ꯏꯍꯦ, ꯃꯗꯨꯃꯗꯤ ꯑꯩ ꯀꯥꯎꯍꯧꯔꯦꯗꯅ꯫ ꯑꯁ, ꯆꯠꯂꯝꯃꯅꯤꯅꯦ ꯇꯧꯔꯤꯁꯦ꯫ ꯐꯔꯦꯁꯦ, ꯀꯣꯟꯅ ꯆꯠꯄꯗꯨ ꯇꯥꯔꯦ꯫" ꯑꯁꯨꯝꯅ ꯃꯈꯣꯏ ꯑꯍꯨꯝ ꯂꯝꯖꯤꯡꯕꯤꯒꯤ ꯄꯥꯎ ꯉꯥꯏꯗꯨꯅ ꯃꯄꯥꯟꯗ ꯂꯩꯔꯤ꯫ ꯄꯨꯡ 1ꯃꯨꯛꯀꯤ ꯃꯇꯨꯡꯗ ꯗꯣꯛꯇꯔ ꯑꯃ ꯊꯣꯔꯛꯏ꯫ ꯃꯗꯨ ꯎꯕꯗ ꯔꯣꯕꯥꯔꯠ ꯗꯣꯛꯇꯔꯗꯨꯒꯤ ꯃꯅꯥꯛꯇ ꯆꯪꯁꯤꯜꯂꯤ꯫ "ꯗꯣꯛꯇꯔ, ꯑꯁꯣꯛꯄꯒꯤ ꯐꯤꯕꯝꯕꯨ?" ꯗꯣꯛꯇꯔꯅ, "Everything is fine." ꯔꯣꯕꯔꯠꯅ, "Thank you, doctor." ꯗꯣꯛꯇꯔꯅ, "ꯑꯩꯒꯤ ꯀꯥꯗ ꯂꯥꯛꯄꯤꯌꯨ꯫" "ꯍꯣꯏ, ꯗꯣꯛꯇꯔ꯫" ꯗꯣꯛꯇꯔꯗꯨ ꯃꯍꯥꯛꯀꯤ ꯔꯨꯝꯗ ꯆꯪꯈ꯭ꯔꯦ꯫ ꯂꯤꯛꯂꯥ ꯄꯥꯈꯠꯅ ꯃꯄꯨꯔꯣꯏꯕꯒꯤ ꯃꯅꯥꯛꯇ ꯇꯞꯅ ꯆꯪꯁꯤꯜꯂꯛꯏ꯫ "ꯇꯥꯃꯣ꯫" ꯔꯣꯕꯔꯠ ꯃꯃꯥꯏꯗꯨ ꯂꯤꯛꯂꯥꯔꯣꯝꯗ ꯇꯞꯅ ꯑꯣꯟꯁꯤꯜꯂꯛꯏ꯫ ꯂꯤꯛꯂꯥꯅ, "ꯗꯣꯛꯇꯔꯅ ꯀꯔꯤ ꯍꯥꯏꯔꯛꯄꯒꯦ?" ꯔꯣꯕꯔꯠꯅ, "ꯀꯩꯁꯨ ꯇꯧꯗ꯭ꯔꯦ ꯍꯥꯏꯌꯦ꯫ ꯑꯩ ꯃꯍꯥꯛꯀꯤ ꯀꯥꯗ ꯑꯃꯨꯛꯇ ꯆꯪꯉꯨꯒꯦ꯫ ꯅꯪ ꯑꯉꯥꯡ ꯊꯣꯔꯛꯑꯒ ꯐꯖꯅ ꯂꯩꯔꯝꯃꯨꯀꯣ꯫" ꯂꯤꯛꯂꯥꯁꯨ ꯍꯣꯏ ꯍꯥꯏꯕꯒꯤ ꯃꯑꯣꯡꯗ ꯃꯉꯛꯇꯨ ꯅꯣꯝꯃꯤ꯫ ꯔꯣꯕꯔꯠꯁꯨ ꯗꯥꯛꯇꯔꯒꯤ ꯀꯥꯗ ꯂꯥꯛꯂꯦ꯫ ꯔꯣꯕꯔꯠꯅ, "ꯗꯣꯛꯇꯔ, ꯑꯩ ꯑꯃꯨꯛꯇ ꯆꯪꯖꯔꯛꯀꯦ꯫" ꯗꯣꯛꯇꯔꯅ, "ꯑꯣ, ꯌꯥꯅꯤ, ꯍꯦꯛꯇ ꯆꯪꯕꯤꯔꯛꯑꯣ꯫ ꯁꯣꯝꯗ ꯐꯝꯕꯤꯌꯨ꯫" ꯔꯣꯕꯔꯠ ꯆꯪꯁꯤꯟꯗꯨꯅ ꯐꯝꯊꯩ꯫ "ꯂꯝꯖꯤꯡꯕꯤꯁꯤ ꯁꯣꯝꯒꯤ ꯀꯅꯥ?" ꯔꯣꯕꯔꯠꯅ, "ꯑꯩꯒꯤ ꯏꯆꯟꯅꯨꯄꯤꯅꯤ, ꯗꯣꯛꯇꯔ꯫ ꯑꯗꯣ ꯑꯁꯣꯛꯄꯒꯤ ꯐꯤꯕꯝꯕꯨ?" ꯗꯣꯛꯇꯔꯅ, "ꯀꯔꯤꯁꯨ ꯊꯣꯏꯗꯣꯛꯄ ꯑꯃꯠꯇ ꯂꯩꯇꯦ꯫ ꯍꯦꯜꯃꯦꯠ ꯎꯞꯄꯅꯤꯅ ꯀꯣꯛꯁꯨ ꯁꯣꯛꯍꯧꯗ꯭ꯔꯦ꯫ ꯁꯥꯐꯨ ꯀꯟꯅ ꯌꯩꯕꯒꯤ ꯆꯩꯅꯥꯈꯣꯟꯗꯤ ꯈꯔ ꯑꯗꯨꯝ ꯂꯩꯅꯤ꯫ ꯑꯗꯨꯃꯛꯅꯁꯨ ꯃꯁꯥꯗ ꯑꯀꯥꯏꯕ ꯂꯩꯔꯣꯏ꯫ ꯒ꯭ꯌꯥꯟ ꯂꯥꯛꯄꯒ ꯑꯗꯨꯝ ꯋꯥꯔꯤ ꯋꯥꯇꯥꯏ ꯅꯣꯔꯃꯦꯜ ꯑꯣꯏꯅ ꯁꯥꯟꯅꯕ ꯌꯥꯅꯤ꯫ ꯃꯁꯥꯗꯨ ꯊꯨꯀꯠꯄ ꯍꯦꯟꯃꯟꯈꯤꯕꯅ ꯒ꯭ꯌꯥꯟ ꯃꯥꯡꯈꯤꯕ ꯑꯣꯏꯅꯤ꯫ ꯑꯩꯈꯣꯏꯁꯨ ꯐꯖꯅ ꯃꯨꯟꯅ ꯌꯦꯡꯖꯔꯦ꯫ ꯀꯔꯤꯁꯨ ꯊꯣꯏꯗꯣꯛꯄ ꯎꯖꯗꯦ꯫ ꯑꯗꯨꯕꯨ ꯃꯈꯨꯠ ꯑꯣꯏ ꯊꯪꯕꯗꯤ ꯐ꯭ꯔꯦꯛꯆꯔ ꯇꯧꯔꯦ꯫ ꯒꯥꯔꯤꯅ ꯅꯟꯈꯤꯕꯒꯤ ꯑꯣꯏꯔꯝꯒꯗꯕ ꯃꯥꯜꯂꯤ꯫" ꯔꯣꯕꯔꯠꯅ, "ꯗꯣꯛꯇꯔ꯫" ꯗꯣꯛꯇꯔꯅ ꯃꯈꯥ ꯇꯥꯔꯛꯏ, "ꯀꯩꯁꯨ ꯇꯧꯔꯣꯏ, ꯄꯥꯈꯠꯄꯤꯒꯅꯨ꯫ ꯍꯤꯗꯥꯛꯁꯤꯡꯁꯤ ꯆꯥꯔꯒ ꯐꯖꯅ ꯄꯣꯊꯥꯍꯜꯂꯨ, ꯑꯗꯨꯝ ꯐꯖꯔꯛꯀꯅꯤꯗ꯫" ꯔꯣꯕꯔꯠꯅ, "ꯍꯣꯏ, ꯑꯗꯨꯗꯤ ꯑꯩ ꯑꯃꯨꯛ ꯊꯣꯛꯆꯔꯒꯦ꯫" ꯗꯣꯛꯇꯔꯅ, "ꯍꯣꯏ, ꯍꯣꯏ꯫ ꯑꯦ, ꯑꯝꯇ ꯉꯥꯏꯕꯤꯈꯣ꯫" ꯔꯣꯕꯔꯠꯅ, "ꯍꯥꯏꯕꯤꯌꯨ, ꯗꯣꯛꯇꯔ꯫" "ꯉꯁꯤꯗꯤ ꯍꯟꯕꯤꯈ꯭ꯔꯅꯨ, ꯁꯤꯗ ꯂꯩꯕꯤꯔꯣ꯫ ꯃꯁꯥꯗꯨ ꯒ꯭ꯌꯥꯟ ꯂꯥꯛꯂꯒ ꯀꯔꯤ ꯀꯔꯤ ꯅꯨꯡꯉꯥꯏꯇꯕ ꯂꯩꯕꯒꯦ ꯍꯥꯏꯕꯗꯣ ꯌꯦꯡꯈꯤꯁꯤ꯫" "ꯐꯅꯤ, ꯗꯣꯛꯇꯔ꯫" ꯁꯣꯝꯗ ꯔꯣꯕꯔꯠ ꯗꯣꯛꯇꯔꯒ ꯋꯥꯔꯤ ꯁꯥꯔꯤꯉꯩ ꯂꯝꯖꯤꯡꯕꯤꯁꯨ ꯑꯁꯣꯝꯗ ꯄꯨꯊꯣꯔꯛꯇꯨꯅ ꯅꯔꯁꯁꯤꯡꯅ ꯁꯤꯟꯗꯨꯅ ꯋꯥꯔꯗꯇ ꯂꯩꯈ꯭ꯔꯕꯅꯤ꯫ ꯔꯣꯕꯔꯠꯁꯨ ꯗꯣꯛꯇꯔꯒꯤ ꯀꯥꯗꯨꯗꯒꯤ ꯊꯣꯔꯛꯂꯒ ꯃꯆꯟꯅꯨꯄꯤ ꯂꯩꯕ ꯑꯗꯣꯝꯗ ꯂꯥꯛꯏ꯫ ꯔꯣꯕꯔꯠ ꯆꯪꯉꯛꯇꯨꯅ, "ꯑꯉꯥꯡꯗꯤ ꯒ꯭ꯌꯥꯟ ꯂꯥꯛꯈ꯭ꯔꯕ?" ꯂꯤꯛꯂꯥꯅ, "ꯂꯥꯛꯇ꯭ꯔꯤꯌꯦ꯫ ꯗꯣꯛꯇꯔꯅꯕꯨ ꯀꯔꯤ ꯍꯥꯏꯔꯤꯒꯦ?" ꯔꯣꯕꯔꯠꯅ, "ꯉꯁꯤꯗꯤ ꯁꯤꯗ ꯂꯩꯔꯁꯤ ꯍꯥꯏꯅ ꯗꯣꯛꯇꯔꯅ ꯍꯥꯏꯔꯦ꯫ ꯑꯗꯨꯕꯨ ꯀꯩꯁꯨ ꯊꯣꯏꯗꯣꯛꯄ ꯂꯩꯇꯦ, ꯀꯔꯤꯁꯨ ꯇꯧꯔꯣꯏ ꯍꯥꯏꯔꯛꯏ꯫" ꯂꯤꯛꯂꯥ ꯃꯁꯥꯗꯨ ꯒ꯭ꯌꯥꯟ ꯈꯔ ꯇꯥꯕꯒꯨꯝ ꯇꯧꯏ꯫ ꯑꯣꯟꯊꯣꯛꯅ ꯅꯨꯡꯉꯥꯏꯔꯦꯗ꯫" ꯔꯣꯕꯥꯔꯠꯅ, "ꯄ꯭ꯔꯤꯌꯥꯗꯤ?" ꯂꯤꯛꯂꯥꯅ, "ꯋꯥꯁꯔꯨꯝ ꯆꯪꯈꯤꯕꯅꯤ꯫" ꯔꯣꯕꯥꯔꯠꯅ, "ꯑꯣ, ꯃꯥꯁꯨ ꯊꯤꯟꯕꯤꯔꯝꯃꯒꯦ꯫ ꯐꯤꯔꯣꯜ ꯈꯔꯁꯨ ꯂꯧꯔꯨꯒꯦ꯫ ꯏꯃꯥꯗꯨꯁꯨ ꯄꯥꯎ ꯍꯥꯏꯔꯝꯃꯒꯦ꯫ ꯑꯗꯨꯒ ꯆꯥꯛꯁꯨ ꯄꯨꯔꯛꯑꯒꯦꯀꯣ꯫" ꯂꯤꯛꯂꯥꯅ, "ꯇꯥꯃꯣ, ꯑꯩ ꯑꯣꯏꯅ ꯆꯠꯂꯒꯦ꯫ ꯆꯥꯛ ꯏꯁꯤꯡꯗꯨ ꯅꯨꯡꯉꯥꯏꯒꯗ꯭ꯔꯣ?" ꯔꯣꯕꯥꯔꯠꯅ, "ꯀꯩꯁꯨ ꯇꯧꯔꯣꯏꯁꯦ, ꯑꯩ ꯇꯧꯒꯦ ꯉꯁꯤꯗꯤ꯫" ꯂꯤꯛꯂꯥꯅ, "ꯑꯗꯣ ꯇꯥꯃꯣ, ꯏꯃꯥꯗꯣ ꯄꯥꯈꯠꯀꯅꯤꯀꯣ꯫" ꯔꯣꯕꯥꯔꯠꯅ, "ꯍꯣꯏ, ꯍꯣꯏ, ꯑꯩ ꯇꯞꯅ ꯍꯥꯏꯒꯦ, ꯏꯃꯥꯗꯣ ꯄꯥꯈꯠꯇꯅꯕ꯫" ꯂꯤꯛꯂꯥꯅ, "ꯄ꯭ꯔꯤꯌꯥꯁꯨ ꯂꯥꯛꯑꯦ, ꯂꯥꯛꯑꯦ꯫" ꯔꯣꯕꯥꯔꯠꯅ, "ꯂꯥꯛꯑꯣ, ꯂꯥꯛꯑꯣ, ꯅꯪ ꯉꯥꯏꯔꯝꯃꯤꯅꯦ꯫" ꯄ꯭ꯔꯤꯌꯥꯅ, "ꯀꯩ ꯍꯥꯏꯒꯦ ꯇꯥꯃꯣ?" "ꯗꯣꯛꯇꯔꯅ ꯉꯁꯤ ꯍꯟꯈ꯭ꯔꯅꯨ ꯍꯥꯏꯔꯦ, ꯑꯗꯣ ꯍꯧꯖꯤꯛ ꯌꯨꯝꯗ ꯆꯠꯀꯅꯤ꯫ ꯅꯪꯁꯨ ꯊꯤꯟꯕꯤꯔꯝꯃꯒꯦ ꯍꯥꯏꯒꯦ ꯇꯧꯕꯅꯤ꯫" "ꯇꯥꯃꯣ, ꯂꯝꯖꯤꯡꯕꯤꯅ ꯀꯅꯥꯒ?" ꯂꯤꯛꯂꯥꯅ ꯈꯨꯝꯃꯛꯏ, "ꯑꯩ ꯂꯩꯔꯤꯁꯤꯗꯤ꯫" ꯄ꯭ꯔꯤꯌꯥꯅ, "ꯏꯅꯝꯃ, ꯂꯝꯖꯤꯡꯕꯤꯁꯦ ꯒ꯭ꯌꯥꯟ ꯇꯥꯈꯤꯁꯅꯨ, ꯑꯗꯨꯒ ꯑꯩ ꯊꯤꯜꯂꯣꯕ꯫" ꯍꯥꯏꯅꯔꯤꯉꯩ ꯇꯥꯟꯖꯥ ꯑꯗꯨꯗ ꯂꯝꯖꯤꯡꯕꯤꯁꯨ ꯒ꯭ꯌꯥꯟ ꯂꯥꯛꯏ꯫ ꯃꯈꯨꯠ ꯃꯁꯥꯗꯨ ꯂꯦꯡꯕꯗꯨ ꯂꯤꯛꯂꯥꯅ ꯎꯔꯛꯏ꯫ ꯃꯆꯟꯒꯤ ꯃꯅꯥꯛꯇ ꯆꯪꯁꯤꯟꯗꯨꯅ, "ꯊꯣꯏ꯫" ꯂꯝꯖꯤꯡꯕꯤꯅ, "ꯇꯥꯃꯣ, ꯏꯅꯝꯃ꯫" ꯂꯝꯖꯤꯡꯕꯤꯗꯨ ꯐꯨꯛ ꯍꯧꯒꯠꯀꯦ ꯇꯧꯏ꯫ "ꯑꯁ, ꯅꯥꯏꯍꯦ꯫" ꯔꯣꯕꯥꯔꯠꯅ, "ꯍꯩ, ꯇꯞꯅ ꯇꯧ, ꯇꯞꯅ, ꯇꯞꯅ ꯍꯧꯒꯠꯁꯤꯁꯦ꯫" ꯂꯝꯖꯤꯡꯕꯤꯅ, "ꯇꯥꯃꯣ, ꯑꯩꯅ ꯂꯩꯔꯤꯁꯤꯕꯨ ꯀꯥꯏꯗꯅꯣ?" ꯔꯣꯕꯥꯔꯠꯅ, "ꯍꯣꯁꯄꯤꯇꯥꯜꯗꯅꯤꯅꯦ꯫" ꯂꯝꯖꯤꯡꯕꯤꯅ, "ꯀꯩꯅꯣ ꯇꯥꯃꯣ, ꯑꯩ ꯀꯩꯗꯧꯈ꯭ꯔꯒꯦ? ꯈꯨꯠꯀꯁꯤ ꯂꯣꯏ ꯌꯦꯠꯁꯤꯜꯂꯝꯃꯤ꯫" ꯄ꯭ꯔꯤꯌꯥꯅ ꯅꯥꯀꯟꯗꯒꯤ ꯑꯣꯛꯇꯨꯅ ꯈꯨꯝꯃꯛꯏ, "ꯑꯣ, ꯍꯦꯔꯣꯏꯟ ꯁꯥꯕꯗ ꯁꯣꯛꯏꯕ꯫" ꯂꯝꯖꯤꯡꯕꯤ ꯄ꯭ꯔꯤꯌꯥꯗ ꯃꯃꯥꯏꯗꯨ ꯑꯣꯟꯊꯣꯛꯇꯨꯅ ꯌꯦꯡꯂꯛꯏ꯫ ꯃꯍꯥꯛ ꯉꯁꯥꯏꯒꯤ ꯊꯧꯗꯣꯛꯁꯤꯡꯗꯨ ꯇꯞꯅ ꯅꯤꯡꯁꯤꯡꯗꯨꯅ ꯒ꯭ꯌꯥꯟ ꯇꯥꯔꯛꯏ꯫ ꯄ꯭ꯔꯤꯌꯥꯗꯤ ꯊꯧꯁꯥꯗꯅ ꯑꯗꯨꯃꯛ ꯂꯦꯞꯇꯨꯅ ꯂꯩ꯫ ꯂꯝꯖꯤꯡꯕꯤꯅ, "ꯁꯤꯅꯤ ꯅꯪ꯫" ꯄ꯭ꯔꯤꯌꯥꯅ, "ꯀꯔꯤ? ꯑꯩꯉꯣꯟꯗꯒ ꯇꯥꯏꯁꯤꯟꯗꯅ? ꯃꯥꯅ ꯈꯠꯄꯗꯒꯤ ꯊꯣꯛꯆꯔꯤꯅꯤ꯫" ꯔꯣꯕꯥꯔꯠꯅ, "ꯌꯥꯔꯦꯗ ꯅꯣꯏꯕꯣ꯫ ꯊꯣꯏ, ꯇꯥꯃꯣ ꯌꯨꯝꯗ ꯆꯠꯂꯨꯈꯤꯒꯦ, ꯆꯥꯛꯁꯨ ꯄꯨꯔꯛꯀꯦ꯫ ꯅꯪ ꯅꯅꯝꯃꯒ ꯂꯩꯔꯝꯃꯨꯀꯣ ꯐꯖꯅ꯫" ꯂꯝꯖꯤꯡꯕꯤꯅ, "ꯍꯣꯏ ꯇꯥꯃꯣ꯫" ꯔꯣꯕꯥꯔꯠ ꯃꯆꯟꯗ ꯆꯤꯔꯣꯜ ꯇꯧꯔꯛꯏ꯫ "ꯑꯗꯣ ꯑꯁꯤ ꯁꯦꯟꯅꯧꯀꯣ, ꯗꯣꯛꯇꯔꯅꯒ ꯑꯃꯨꯛ ꯐꯥꯈꯤꯅꯤ꯫ ꯃꯃꯤꯠ ꯃꯅꯥꯁꯨ ꯈꯔ ꯉꯥꯎꯒꯟꯕꯅꯤ꯫ ꯍꯧꯖꯤꯛꯄꯨ ꯃꯥ ꯐꯥꯈ꯭ꯔꯗꯤ ꯑꯩ ꯉꯥꯎꯔꯒ ꯆꯠꯄ ꯉꯝꯃꯣꯏꯀꯣ꯫" ꯂꯝꯖꯤꯡꯕꯤ ꯃꯕꯨꯡꯒꯤ ꯋꯥꯗꯨꯗ ꯃꯣꯃꯣꯟ ꯅꯣꯛꯂꯛꯏ꯫ ꯆꯤꯔꯣꯜ ꯇꯧꯕꯒꯤ ꯍꯧꯅꯕꯤ ꯄ꯭ꯔꯤꯌꯥꯒ ꯂꯤꯛꯂꯥꯒꯗꯨ ꯀꯔꯤ ꯍꯥꯏꯅꯔꯤꯕꯅꯣ ꯈꯪꯗꯕꯒꯤ ꯃꯈꯣꯏ ꯑꯅꯤ ꯏꯉꯛ ꯉꯛꯅ ꯌꯦꯡꯅꯩ꯫ ꯔꯣꯕꯥꯔꯠꯅ, "ꯆꯠꯂꯦꯀꯣ, ꯄ꯭ꯔꯤꯌꯥ ꯆꯠꯁꯤ ꯂꯥꯛꯑꯣ꯫ ꯇꯥꯕ꯭ꯔꯥ? ꯑꯉꯥꯡꯒ ꯐꯖꯅ ꯂꯩꯃꯤꯟꯅꯔꯝꯃꯨ꯫" ꯄ꯭ꯔꯤꯌꯥꯅ, "ꯂꯝꯖꯤꯡ, ꯑꯩ ꯆꯠꯂꯨꯈꯤꯒꯦꯀꯣ, ꯍꯌꯦꯡ ꯑꯃꯨꯛ ꯂꯥꯛꯑꯒꯦ꯫" ꯅꯥꯀꯣꯡ ꯃꯌꯥꯗ ꯆꯪꯁꯤꯜꯂꯛꯇꯨꯅ, "ꯉꯁꯥꯏꯒꯤ ꯅꯨꯄꯥꯗꯣ ꯑꯗꯨꯅ ꯄꯨꯈꯠꯄꯤꯔꯛꯄꯅꯤ꯫" ꯂꯝꯖꯤꯡꯕꯤ ꯃꯃꯤꯠꯇꯨ ꯑꯔꯩꯈꯩ ꯂꯥꯎꯊꯣꯛꯇꯨꯅ ꯄ꯭ꯔꯤꯌꯥꯗ ꯌꯦꯡꯂꯛꯏ꯫ ꯄ꯭ꯔꯤꯌꯥꯁꯨ ꯅꯣꯛꯐꯦꯠ ꯇꯧꯔꯝꯂꯒ ꯆꯠꯈ꯭ꯔꯦ꯫ ꯍꯧꯖꯤꯛꯇꯤ ꯀꯥꯗꯨꯗ ꯂꯤꯛꯂꯥꯒ ꯂꯝꯖꯤꯡꯕꯤ ꯈꯛꯇ ꯉꯥꯏꯍꯧꯔꯦ꯫ ꯂꯤꯛꯂꯥ ꯆꯪꯁꯤꯜꯂꯛꯇꯨꯅ ꯂꯝꯖꯤꯡꯕꯤꯒꯤ ꯃꯅꯥꯛꯇ ꯇꯞꯅ ꯐꯝꯊꯔꯛꯏ꯫ ꯂꯝꯖꯤꯡꯕꯤꯅ, "ꯏꯅꯝꯃ꯫" ꯂꯤꯛꯂꯥꯅ, "ꯍꯥꯎ꯫" "ꯀꯩꯅꯣ, ꯐꯤꯔꯣꯜꯒꯗꯨꯕꯣ?" "ꯑꯩꯗꯤ ꯄꯥꯈꯠꯃꯟꯗꯅ ꯆꯦꯜꯂꯛꯑꯕꯅꯤ꯫ ꯐꯤꯔꯣꯜ ꯍꯣꯡꯅꯤꯒ ꯑꯃꯠꯇ ꯈꯪꯗ꯭ꯔꯕꯅꯤ꯫ ꯏꯅꯝꯃ, ꯑꯩ ꯄꯨꯈꯠꯂꯝꯕ ꯅꯨꯄꯥꯗꯨ ꯊꯦꯡꯅꯍꯧꯕ꯭ꯔꯣ?" ꯂꯤꯛꯂꯥ ꯂꯝꯖꯤꯡꯕꯤꯒꯤ ꯋꯥꯗꯨꯗ ꯃꯨꯟꯅ ꯌꯦꯡꯂꯛꯏ꯫ ꯂꯝꯖꯤꯡꯕꯤꯅ ꯃꯈꯥ ꯇꯥꯔꯛꯏ, "ꯄ꯭ꯔꯤꯌꯥꯅ ꯍꯧꯖꯤꯛ ꯍꯥꯏꯔꯝꯃꯤ, ꯑꯩꯅ ꯍꯥꯏꯕ ꯌꯨ ꯉꯥꯎꯕ ꯅꯨꯄꯥꯗꯣ ꯃꯥꯅꯤ ꯏꯅꯝꯃ꯫ ꯑꯩ ꯉꯁꯤꯁꯦ ꯃꯉꯣꯟꯗ ꯁꯦꯡꯗꯣꯛꯀꯦꯅ ꯇꯧꯕꯅꯦꯕ, ꯑꯗꯨꯒ ꯇꯧꯔꯤꯁꯦ ꯌꯦꯡꯉꯨ꯫" ꯂꯤꯛꯂꯥꯅ, "ꯊꯣꯏ, ꯃꯥ ꯂꯥꯛꯑꯝꯃꯤ꯫ ꯑꯩꯒꯗꯤ ꯊꯦꯡꯅꯍꯧꯗ꯭ꯔꯦ꯫ ꯇꯥꯃꯣꯒꯗꯤ ꯊꯦꯡꯅꯈꯤꯕꯅꯤ꯫" ꯂꯝꯖꯤꯡꯕꯤꯅ, "ꯑꯦ, ꯃꯥꯗꯤ ꯀꯥꯏ ꯆꯠꯈ꯭ꯔꯕ?" ꯂꯤꯛꯂꯥꯅ, "ꯊꯕꯛ ꯂꯩꯌꯦꯅ ꯍꯟꯈ꯭ꯔꯦ꯫" ꯂꯝꯖꯤꯡꯕꯤꯅ, "ꯑꯁ!" ꯂꯤꯛꯂꯥꯅ, "ꯅꯣꯡꯃ ꯏꯅꯝꯃꯒ ꯑꯃꯨꯛ ꯆꯠꯁꯤꯁꯦ꯫ ꯉꯁꯤ ꯅꯪꯕꯨ ꯄꯨꯈꯠꯄꯤꯔꯝꯕꯒꯤ ꯊꯥꯒꯠꯆꯔꯤ ꯍꯥꯏꯗꯨꯅ ꯍꯥꯏꯔꯨꯁꯤ꯫ ꯑꯗꯨꯒ ꯅꯪꯅ ꯁꯦꯡꯗꯣꯛꯀꯦ ꯍꯥꯏꯕꯁꯤꯡꯗꯣ ꯁꯦꯡꯗꯣꯛꯑꯣ꯫" ꯂꯝꯖꯤꯡꯕꯤ ꯃꯅꯝꯃꯒꯤ ꯋꯥꯍꯩꯗꯨꯗ ꯅꯣꯛꯐꯦꯠ ꯇꯧꯖꯩ꯫ "ꯑꯗꯣ ꯅꯪ ꯑꯦꯗꯃꯤꯠ ꯀꯥꯔꯗꯇꯤ ꯂꯧꯔꯛꯑꯕꯣ?" "ꯂꯧꯔꯛꯑꯦ ꯏꯅꯝꯃ꯫" "ꯍꯌꯦꯡꯗꯤ ꯏꯆꯟꯒꯤ ꯀꯨꯊꯤ ꯌꯦꯡꯂꯨꯕ ꯇꯥꯔꯦ꯫" "ꯀꯩꯒꯤ?" "ꯗꯁꯥ ꯂꯥꯡꯐꯝ ꯐꯠꯇꯕ ꯂꯩꯕ꯭ꯔꯥ ꯌꯦꯡꯒꯦ꯫ ꯇꯧꯔꯤꯁꯤ ꯌꯦꯡꯉꯨ, ꯑꯦꯛꯖꯥꯝꯅ ꯍꯌꯦꯡꯗ ꯉꯥꯏꯔꯀꯥꯟꯁꯤꯗ ꯁꯤꯕꯨ ꯈꯨꯠ ꯌꯦꯠꯇ ꯑꯣꯏꯔꯝꯃꯗꯤ ꯀꯃꯥꯏꯅ ꯇꯧꯗꯣꯏꯅꯣꯕ?" ꯂꯝꯖꯤꯡꯕꯤ ꯃꯈꯨꯠꯇꯨꯗ ꯃꯨꯟꯅ ꯌꯦꯡꯉꯒ ꯂꯩ, ꯑꯗꯨꯒ ꯇꯞꯅ ꯀꯧꯔꯛꯏ, "ꯏꯅꯝꯃ!" ꯂꯤꯛꯂꯥꯅ, "ꯍꯥꯏꯌꯨꯅꯦ, ꯍꯥꯏꯌꯨꯅꯦ꯫" "ꯏꯁꯣꯔꯅꯗꯤ ꯆꯥꯟꯕꯤꯀꯣ ꯑꯩꯁꯦ ꯑꯦꯛꯖꯥꯝ ꯊꯥꯕ ꯌꯥꯅꯕ ꯈꯨꯠꯁꯦ ꯑꯣꯏ ꯑꯣꯏꯅ ꯇꯦꯛꯍꯜꯂꯤ꯫" ꯂꯤꯛꯂꯥ ꯅꯣꯛꯂꯒ, "ꯑꯉꯥꯎꯕꯤꯁꯤꯗꯤ, ꯀꯩ ꯆꯥꯅꯤꯡꯒꯦ ꯅꯪꯕꯣ? ꯆꯥꯛꯀ ꯂꯥꯝꯗ꯭ꯔꯣ?" "ꯂꯥꯝꯃꯤ꯫" "ꯑꯗꯨꯗꯤ ꯅꯪ ꯂꯩꯔꯝꯒꯦꯔꯥ? ꯏꯅꯝꯃ ꯀꯔꯤ ꯀꯔꯤꯅꯣ ꯅꯪꯅ ꯆꯥꯕ ꯌꯥꯅꯕ ꯌꯦꯡꯉꯨꯒꯦ ꯑꯁ꯭ꯋꯥꯏꯗ꯫" "ꯍꯣꯏ꯫" "ꯀꯨꯏꯔꯛꯑꯣꯏ, ꯊꯨꯅ ꯂꯥꯛꯀꯦꯀꯣ꯫" ꯂꯤꯛꯂꯥꯁꯨ ꯊꯣꯛꯈ꯭ꯔꯦ꯫ ꯂꯝꯖꯤꯡꯕꯤ ꯃꯅꯝꯃꯅ ꯆꯠꯈꯤꯕ ꯃꯥꯏꯀꯩꯗ ꯃꯨꯟꯅ ꯌꯦꯡꯗꯨꯅ ꯂꯩꯍꯧꯏ꯫ ꯃꯄꯨꯛꯅꯤꯡꯗ ꯈꯜꯂꯛꯏ, "ꯐꯈ꯭ꯔꯦꯗ ꯏꯅꯝꯃ ꯅꯪꯁꯦ꯫ ꯅꯪꯕꯨ ꯑꯩꯒꯤ ꯏꯅꯝꯃ ꯑꯣꯏꯅ ꯐꯪꯖꯕꯁꯦ ꯑꯩꯒꯤ ꯂꯥꯏꯕꯛ ꯐꯕꯅꯤ꯫ ꯃꯄꯣꯛ ꯃꯄꯣꯛ ꯈꯨꯗꯤꯡꯗꯁꯨ ꯅꯪꯕꯨ ꯑꯩꯒꯤ ꯏꯅꯝꯃ ꯑꯣꯏꯖꯒꯦꯀꯣ꯫" ꯑꯁꯨꯝ ꯑꯁꯨꯝ ꯍꯧꯈꯤꯕꯅ ꯂꯝꯖꯤꯡꯕꯤꯒꯤ ꯑꯦꯛꯖꯥꯝꯁꯨ ꯅꯛꯁꯤꯜꯂꯛꯏ꯫ ꯃꯍꯥꯛꯀꯤ ꯃꯁꯥꯒꯤ ꯐꯤꯕꯝꯁꯨ ꯐꯒꯠꯂꯛꯏ, ꯑꯗꯨꯕꯨ ꯃꯈꯨꯠ ꯑꯗꯨꯗꯤ ꯂꯦꯡꯕ ꯌꯥꯗ꯭ꯔꯤ꯫ ꯑꯗꯨꯃꯛꯅ ꯃꯅꯝꯃ ꯂꯤꯛꯂꯥꯅ ꯂꯝꯖꯤꯡꯕꯤꯒꯤ ꯊꯕꯛ ꯈꯨꯗꯤꯡ ꯃꯇꯦꯡ ꯄꯥꯡꯂꯤ꯫ ꯃꯍꯥꯛꯀꯤ ꯂꯥꯏꯔꯤꯛ ꯄꯥꯕꯗꯁꯨ ꯂꯤꯛꯂꯥꯅ ꯃꯇꯦꯡ ꯄꯥꯡꯏ꯫ ꯂꯤꯛꯂꯥ ꯃꯄꯨꯟꯁꯤꯗ ꯐꯦꯜ ꯍꯥꯏꯕ ꯋꯥꯍꯩꯁꯤ ꯀꯔꯤꯅꯣ ꯈꯪꯂꯛꯇ꯭ꯔꯤꯕꯤꯅꯤ꯫ ꯃꯤꯀꯣꯛ ꯊꯣꯡꯗꯨꯅ ꯂꯥꯛꯈꯤꯕꯤꯅꯤ꯫ 10, 12ꯇꯁꯨ ꯄꯣꯖꯤꯁꯟ ꯉꯥꯛꯇꯅꯤ꯫ ꯒ꯭ꯔꯦꯖꯨꯑꯦꯁꯟ, ꯃꯥꯁꯇꯔ ꯂꯦꯚꯦꯜꯗꯁꯨ ꯒꯣꯜ ꯃꯦꯗꯥꯂꯤꯁꯅꯤ꯫ ꯂꯥꯏꯔꯤꯛ ꯐꯅ ꯍꯧꯔꯛꯄꯒꯤ ꯍꯧꯅꯕꯤ, ꯁ꯭ꯇꯗꯤ ꯂꯣꯏꯕꯒ ꯊꯕꯛ ꯑꯗꯨꯝ ꯐꯪꯈꯤ꯫ ꯀꯣꯂꯦꯖꯇ ꯒꯦꯁ ꯂꯦꯛꯆꯔꯔ ꯑꯣꯏꯔꯤꯉꯩ PhD ꯂꯣꯏꯁꯤꯟꯗꯨꯅ ꯗꯣꯛꯇꯔꯦꯠ ꯐꯪꯂꯕ ꯃꯤꯁꯛ ꯑꯃꯅꯤ꯫ ꯍꯧꯖꯤꯛ ꯍꯧꯖꯤꯛꯅ ꯀꯣꯂꯦꯖ ꯑꯃꯗ ꯑꯦꯁꯤꯁꯇꯦꯟꯠ ꯄ꯭ꯔꯣꯐꯦꯁꯔ ꯑꯣꯏꯅ ꯂꯩꯔꯤ꯫ ꯑꯗꯨꯅ ꯃꯍꯥꯛ ꯂꯝꯖꯤꯡꯕꯤ ꯌꯦꯡꯁꯤꯟꯕꯒꯤ ꯊꯣꯏꯅ ꯑꯋꯥꯕꯗꯤ ꯑꯣꯏꯗꯦ꯫ ꯃꯆꯟꯒꯤ ꯑꯁꯣꯟꯕ ꯀꯌꯥ ꯑꯃ ꯃꯥꯅ ꯃꯦꯟꯈꯠꯄꯤꯗꯨꯅ ꯂꯥꯛꯂꯤ꯫ ꯑꯗꯨꯒ ꯃꯁꯥꯗ ꯊꯕꯛ ꯇꯧꯔꯦ ꯍꯥꯏꯗꯨꯅ ꯃꯍꯥꯛ ꯅꯥꯄꯜ ꯀꯩꯗꯧꯅꯨꯡꯗ ꯇꯧꯔꯛꯇ꯭ꯔꯤ꯫ ꯌꯨꯝꯗ ꯂꯩꯔꯤꯉꯩ ꯌꯨꯝꯒꯤ ꯃꯧ ꯑꯃꯅ ꯆꯠꯀꯗꯕ ꯂꯤꯆꯠ ꯁꯥꯖꯠ ꯃꯍꯥꯛ ꯅꯤꯇꯤ ꯅꯤꯌꯣꯝ ꯀꯥꯏꯗꯅ ꯆꯠꯂꯤ꯫ ꯃꯄꯨꯔꯣꯏꯕꯒꯤ ꯃꯐꯝꯗ, ꯃꯆꯟꯒꯤ ꯃꯐꯝꯗ, ꯃꯅꯦꯝꯒꯤ ꯃꯐꯝꯗ ꯊꯣꯏꯆꯠꯅꯕꯤ ꯂꯤꯆꯠ ꯎꯠꯈꯤꯗꯦ꯫ ꯑꯁꯨꯛꯀꯤ ꯃꯇꯤꯛ ꯅꯨꯡꯁꯤꯅ ꯃꯆꯥꯗ ꯃꯆꯥꯗꯧꯅ, ꯑꯄꯣꯛꯄꯤ ꯃꯃꯥꯗꯧꯅ ꯂꯣꯏꯅꯩ꯫ ꯃꯄꯨꯔꯣꯏꯕꯁꯨ ꯏꯁꯣꯔꯃꯛꯅꯤ ꯈꯟꯅ ꯂꯥꯠꯆꯕꯤꯅꯤ꯫ ꯀꯣꯂꯦꯖꯇꯁꯨ ꯃꯉꯥꯏ, ꯑꯣꯖꯥ ꯑꯃ ꯑꯣꯏꯅ ꯃꯍꯥꯛꯀꯤ ꯇꯧꯐꯝ ꯊꯣꯛꯄꯁꯤꯡꯗꯨ ꯑꯗꯨꯃꯛ ꯇꯧꯏ꯫ ꯁꯥꯇ꯭ꯔꯁꯤꯡꯕꯨ ꯃꯍꯥꯛꯅ ꯅꯤꯡꯊꯤꯖꯅ ꯒꯥꯏꯗ ꯇꯧꯕꯤ꯫ ꯃꯍꯥꯛꯀꯤ ꯑꯁꯤꯒꯨꯝꯕ ꯃꯑꯣꯡ ꯃꯇꯧꯁꯤꯅ ꯔꯣꯕꯥꯔꯠꯅ ꯃꯍꯥꯛꯄꯨ ꯉꯥꯎꯖꯈꯤꯕꯅꯤ, ꯀꯂꯛꯆꯈꯤꯕꯅꯤ, ꯄꯥꯝꯖꯈꯤꯕꯅꯤ꯫ ꯔꯣꯕꯥꯔꯠ ꯁ꯭ꯄꯦꯁꯦꯜ ꯀꯣꯟꯇ꯭ꯔꯦꯛꯇꯔꯅꯤ꯫ ꯁꯦꯟꯖꯥꯎ ꯄꯥꯏꯕꯗ ꯃꯤꯅ ꯃꯁꯤꯡ ꯊꯥꯅꯔꯤꯕ ꯃꯤꯑꯣꯏꯅꯤ ꯃꯍꯥꯛ꯫ ꯃꯄꯥ ꯅꯧꯅ ꯀꯥꯏꯅꯈꯤ, ꯌꯥꯝꯅ ꯋꯥꯅ ꯍꯧꯔꯛꯈꯤ꯫ ꯑꯗꯨꯕꯨ ꯃꯍꯥꯛꯀꯤ ꯍꯣꯠꯅꯖꯃꯟ ꯉꯁꯤꯗꯤ ꯃꯍꯥꯛ ꯁꯦꯟꯖꯥꯎ ꯄꯥꯏꯕ, ꯃꯤꯅ ꯃꯁꯛ ꯈꯪꯅꯕ ꯍꯥꯏꯕꯗꯨ ꯑꯣꯏꯔꯦ꯫ ꯔꯣꯕꯥꯔꯠ ꯁꯦꯜ ꯄꯥꯏꯔꯦ ꯍꯥꯏꯗꯨꯅ ꯃꯤꯕꯨ ꯇꯨꯍꯠꯄꯤꯕ ꯇꯧꯗꯦ꯫ ꯃꯁꯥꯃꯛ ꯑꯋꯥꯕꯒꯤ ꯆꯩꯊꯦꯡ ꯈꯪꯂꯛꯂꯕꯅꯤꯅ ꯑꯋꯥꯕ ꯇꯥꯔꯕ ꯃꯤꯕꯨ ꯃꯇꯦꯡ ꯍꯦꯟꯅ ꯑꯗꯨꯝ ꯄꯥꯡꯕꯤ꯫ ꯁꯝꯅ ꯍꯥꯏꯔꯕꯗ ꯃꯤꯅꯨꯡꯁꯤ ꯂꯩꯕ ꯀꯣꯟꯇ꯭ꯔꯦꯛꯇꯔꯅꯤ ꯃꯍꯥꯛ꯫ ꯁꯤꯟꯃꯤꯁꯤꯡꯕꯨ ꯃꯆꯥ ꯃꯅꯥꯎ ꯃꯌꯥꯝꯕꯗꯧꯅ ꯂꯣꯏꯅ ꯍꯔꯥꯎ ꯍꯔꯥꯎ ꯂꯣꯏꯅꯩ꯫ ꯅꯣꯡꯃꯇ ꯃꯤꯉꯣꯟꯗ ꯑꯊꯤꯕ ꯈꯣꯟ ꯊꯥꯔꯛꯇ꯭ꯔꯤꯕ ꯃꯤꯅꯤ꯫ ꯇꯁꯦꯡꯅ ꯃꯈꯣꯏꯒꯤ ꯏꯃꯨꯡꯁꯤ ꯃꯤꯅꯨꯡꯁꯤ ꯂꯩꯕ ꯙꯔꯃ ꯆꯦꯟꯕ ꯏꯃꯨꯡꯅꯤ꯫ ꯂꯤꯛꯂꯥ ꯃꯆꯟꯅꯨꯄꯤꯒꯤ ꯀꯥꯗ ꯆꯥꯛ ꯄꯨꯗꯨꯅ ꯆꯪꯉꯛꯏ꯫ "ꯊꯣꯏ, ꯊꯣꯏ!" ꯃꯍꯥꯛꯅ ꯆꯪꯂꯛꯄꯗ ꯂꯝꯖꯤꯡꯕꯤ ꯏꯁꯤ ꯁꯤꯅ ꯇꯨꯝꯗꯨꯅ ꯂꯩꯔꯝꯃꯤ꯫ ꯂꯤꯛꯂꯥꯅ, "ꯍꯩꯃꯥ, ꯇꯨꯝꯂ ꯃꯥꯜꯂꯤꯅꯦ꯫ ꯂꯥꯏꯔꯤꯛꯁꯤꯁꯨ ꯂꯧꯊꯣꯛꯇꯦ ꯇꯧꯔꯤꯁꯦ꯫ ꯃꯁꯤꯗꯤꯕ꯫ ꯊꯣꯏ, ꯊꯣꯏ, ꯇꯥꯕ꯭ꯔꯣ? ꯍꯧꯒꯠꯂꯣꯁꯦ, ꯆꯥꯛ ꯆꯥꯊꯣꯛꯁꯦꯕ꯫ ꯇꯥꯕ꯭ꯔꯣ, ꯊꯣꯏꯕꯤ?" ꯂꯤꯛꯂꯥ ꯆꯞ ꯂꯦꯞꯄꯤ꯫ ꯃꯃꯤꯠ ꯃꯅꯥ ꯆꯞ ꯌꯨꯡꯏ꯫ ꯃꯤꯠꯂꯨꯗꯒꯤ ꯄꯤꯔꯥꯡ ꯏꯍꯧꯔꯛꯇꯨꯅ ꯁꯣꯟꯊꯥꯡꯅꯅ ꯃꯇꯣꯟꯗ ꯁꯣꯜꯂꯛꯏ꯫ "ꯊꯣꯏꯕꯤ, ꯊꯣꯏꯕꯤ, ꯃꯥꯅꯤ, ꯑꯩ ꯅꯪꯒꯤ ꯊꯣꯏꯕꯤꯅꯤ ꯇꯥꯃꯣꯆꯥ꯫ ꯅꯪꯅ ꯃꯤꯔꯥꯏꯕꯤꯈꯤꯕ ꯊꯣꯏꯕꯤꯅꯤ꯫ ꯅꯪꯅ ꯑꯩꯉꯣꯟꯗ ꯊꯣꯏꯕꯤ ꯍꯥꯏꯅ ꯀꯧꯕꯗꯣ ꯇꯥꯈꯤꯗꯕ ꯀꯨꯏꯔꯦ ꯇꯥꯃꯣꯆꯥ꯫ ꯑꯩꯕꯨ ꯋꯥ ꯑꯃꯐꯥꯎ ꯍꯥꯏꯅꯕꯒꯤ ꯇꯥꯟꯖꯥ ꯅꯪꯅ ꯄꯤꯕꯤꯈꯤꯗꯦ꯫ ꯑꯩꯕꯨ ꯋꯥꯔꯧꯗꯨꯅ ꯑꯩꯒꯤ ꯅꯥꯛꯇꯒꯤ ꯂꯥꯞꯅ ꯆꯠꯈꯤꯕ ꯅꯠꯇ꯭ꯔꯥ? ꯃꯗꯨꯅ ꯅꯪꯒꯤ ꯑꯄꯦꯟꯕ ꯑꯣꯏꯔꯕ ꯅꯠꯇ꯭ꯔꯥ ꯇꯥꯃꯣꯆꯥ?" "ꯀꯩꯅꯣ ꯑꯩꯅ ꯈꯜꯂꯤꯕꯁꯦ? ꯅꯠꯇꯦ, ꯑꯩ ꯌꯨꯝ ꯄꯥꯜꯂꯕꯤꯅꯤ, ꯏꯄꯨꯔꯣꯏꯕ ꯂꯩꯔꯕꯤꯅꯤ꯫ ꯑꯩꯅ ꯀꯗꯣꯝꯗꯒꯤꯅꯣ ꯈꯜꯂꯨꯔꯤꯕ ꯋꯥꯈꯜꯁꯤꯅ?" ꯊꯃꯣꯏ ꯑꯗꯨꯕꯨ ꯊꯦꯝꯖꯤꯜꯂꯗꯨꯅ ꯃꯍꯥꯛ ꯂꯝꯖꯤꯡꯕꯤꯒꯤ ꯃꯅꯥꯛꯇ ꯇꯞꯅ ꯐꯝꯊꯔꯛꯏ꯫ ꯃꯆꯟꯕꯨ ꯀꯧꯅ ꯀꯧꯅ ꯂꯥꯏꯔꯤꯛꯇꯨ ꯂꯧꯊꯣꯛꯄꯤꯗꯨꯅ ꯇꯦꯕꯜ ꯃꯊꯛꯇ ꯊꯝꯃꯤ꯫ ꯂꯝꯖꯤꯡꯕꯤꯁꯨ ꯃꯤꯀꯞ ꯊꯣꯔꯛꯇꯨꯅ ꯃꯃꯤꯠꯀꯗꯨ ꯇꯔꯨ ꯇꯔꯨ ꯄꯥꯡꯂꯗꯅ ꯃꯅꯝꯃꯗ ꯌꯦꯡꯂꯛꯏ꯫ ꯂꯤꯛꯂꯥꯅ, "ꯁꯦ, ꯍꯧꯒꯠꯂꯣ, ꯆꯥꯛ ꯆꯥꯔꯁꯦꯕ꯫" ꯂꯝꯖꯤꯡꯕꯤ ꯇꯞꯅ ꯍꯧꯒꯠꯂꯤ꯫ ꯂꯤꯛꯂꯥꯅ ꯁꯧꯒꯠꯄꯤꯗꯨꯅ ꯅꯤꯡꯊꯤꯖꯅ ꯐꯝꯍꯜꯂꯤ꯫ "ꯏꯅꯝꯃ, ꯀꯩ ꯍꯤꯟꯖꯥꯡꯅꯣ?" ꯂꯤꯛꯂꯥꯅ, "ꯁꯧꯒ꯭ꯔꯤ ꯑꯃ ꯊꯣꯡꯉꯦ, ꯑꯗꯨꯒ ꯇꯥꯃꯣꯅ ꯅꯪꯒꯤꯗꯃꯛ ꯑꯣꯀꯦꯗꯒꯤ ꯆꯤꯛꯀꯟ ꯑꯇꯥꯎꯕ ꯂꯩꯔꯛꯄꯅꯤ꯫ ꯁꯤꯒ ꯆꯥꯔꯣꯀꯣ ꯊꯣꯏ꯫" ꯂꯤꯛꯂꯥꯅ ꯂꯝꯖꯤꯡꯕꯤꯕꯨ ꯆꯥꯛ ꯏꯟꯕꯤꯔꯤ꯫ ꯔꯥꯙꯦꯁꯨ ꯃꯆꯥꯒꯤ ꯑꯋꯥꯠ ꯑꯄꯥ ꯍꯪꯒꯦ ꯍꯥꯏꯗꯨꯅ ꯆꯪꯂꯛꯏ꯫ ꯔꯥꯙꯦꯅ, "ꯏꯕꯦꯝꯃ, ꯅꯣꯏꯒꯤꯗꯨꯕꯨ ꯆꯥꯛ ꯏꯟꯁꯥꯡꯒꯗꯨ ꯌꯥꯔꯗ꯭ꯔꯣ?" ꯂꯤꯛꯂꯥꯅ ꯈꯨꯝꯃꯤ, "ꯏꯃꯥ, ꯌꯥꯔꯅꯤꯌꯦ꯫" ꯔꯥꯙꯦꯅ, "ꯃꯆꯥ ꯊꯣꯏ, ꯀꯔꯤ ꯍꯥꯞꯄꯛꯎꯒꯦ?" ꯂꯝꯖꯤꯡꯕꯤꯅ, "ꯌꯥꯔꯅꯤ ꯏꯃꯥ, ꯑꯩꯅ ꯄꯥꯝꯖꯕ ꯁꯧꯒ꯭ꯔꯤ ꯌꯥꯎꯔꯕꯅꯤꯅ ꯑꯇꯩ ꯌꯥꯎꯗ꯭ꯔꯁꯨ ꯌꯥꯔꯦꯕ꯫" ꯔꯥꯙꯦꯅ, "ꯊꯤꯗ ꯑꯉꯥꯎꯕꯤꯁꯤꯗꯤ꯫ ꯐꯔꯦ ꯐꯔꯦ, ꯅꯕꯨꯛꯇꯣ ꯊꯟꯅ ꯆꯥꯊꯣꯛꯑꯣ, ꯑꯗꯨꯒ ꯅꯅꯝꯃꯁꯦ ꯑꯃꯨꯛ ꯆꯥꯛ ꯆꯥꯅꯕ꯫ ꯑꯩꯈꯣꯏꯗꯤ ꯂꯣꯏ ꯆꯥꯔꯦꯕ, ꯃꯥ ꯃꯇꯣꯝꯗ ꯉꯥꯏꯔꯦ, ꯄꯨꯂꯞ ꯆꯥꯔꯁꯤꯁꯨ ꯌꯥꯗꯦ꯫" ꯔꯥꯙꯦꯁꯨ ꯉꯥꯡ ꯉꯥꯡꯗꯨꯅ ꯑꯗꯨꯃꯛ ꯊꯣꯛꯈ꯭ꯔꯦ꯫ ꯂꯝꯖꯤꯡꯕꯤ ꯃꯃꯥꯒꯤ ꯋꯥꯗꯨꯗ ꯂꯤꯛꯂꯥꯗ ꯐꯠ ꯌꯦꯡꯉꯛꯏ꯫ "ꯏꯅꯝꯃ, ꯅꯪ ꯆꯥꯛ ꯆꯥꯗ꯭ꯔꯤꯕꯣ?" ꯂꯤꯛꯂꯥꯅ, "ꯅꯪ ꯆꯥꯊꯣꯛꯑꯁꯦ, ꯑꯗꯨꯒ ꯏꯅꯝꯃ ꯑꯃꯨꯛ ꯆꯥꯔꯨꯔꯒꯦ꯫" ꯂꯝꯖꯤꯡꯕꯤ ꯁꯥꯎꯔꯞꯅ, "ꯀꯩꯒꯤꯅꯣ? ꯉꯁꯥꯏꯅ ꯆꯥꯗ꯭ꯔꯤ ꯍꯥꯏꯕ ꯌꯥꯗ꯭ꯔꯣ?" "ꯍꯩꯃꯥ, ꯅꯪ ꯆꯥꯊꯣꯛꯑꯁꯦ ꯍꯥꯟꯅ, ꯆꯞ ꯃꯥꯟꯅꯗ꯭ꯔꯣ?" "ꯃꯥꯟꯅꯗꯦ, ꯏꯅꯝꯃꯁꯨ ꯁꯤꯗ ꯄꯨꯔꯛꯑꯣ, ꯄꯨꯟꯅ ꯆꯥꯊꯣꯛꯑꯁꯦ꯫" "ꯑꯦ, ꯅꯈꯨꯠꯁꯨ ꯌꯥꯗꯕ ꯅꯪꯗꯤ ꯀꯃꯥꯏꯅ ꯆꯥꯗꯣꯏꯕ?" "ꯍꯣ, ꯁ꯭ꯄꯨꯟꯅ ꯆꯥꯗꯣꯏꯕ, ꯁ꯭ꯄꯨꯟꯅ꯫" "ꯍꯧꯅꯗꯦꯁꯦ, ꯁꯤ ꯆꯥꯊꯣꯛꯑꯣꯕ, ꯌꯥ ꯀꯥꯊꯣꯛꯎꯁꯦ꯫" "ꯑꯩ ꯄꯨꯛ ꯊꯜꯂꯦ, ꯆꯥꯅꯤꯡꯗ꯭ꯔꯦ꯫" "ꯆꯥꯛꯁꯨ ꯆꯥꯗ꯭ꯔꯤꯉꯩꯅ ꯀꯩꯝꯇ ꯆꯥꯕꯁꯨ ꯅꯠꯇꯦ, ꯀꯩꯒꯤꯅꯣ? ꯁꯦ ꯊꯣꯏ, ꯆꯥꯎꯑꯣ꯫" "ꯑꯩ ꯌꯥꯔꯦ ꯍꯥꯏꯕꯅꯤ, ꯏꯅꯝꯃ꯫" "ꯊꯣꯏ, ꯏꯅꯝꯃ ꯆꯥꯊꯣꯛꯄꯤꯔꯨꯔꯣ꯫" ꯁꯤ ꯍꯥꯏꯔꯒ ꯂꯝꯖꯤꯡꯕꯤ ꯁꯨꯛꯇꯣꯛꯇꯨꯅ ꯃꯃꯥꯏꯗꯨ ꯂꯩꯊꯣꯛꯑꯒ ꯐꯝꯗꯨꯅ ꯂꯩ꯫ ꯂꯤꯛꯂꯥꯅ ꯐꯅ ꯊꯦꯝꯗꯨꯅ ꯌꯦꯡꯂꯕꯁꯨ ꯂꯝꯖꯤꯡꯕꯤ ꯆꯥꯛ ꯆꯥꯎ ꯍꯥꯏꯕ ꯌꯥꯗ꯭ꯔꯦ꯫ ꯉꯁꯥꯏꯗꯒꯤ ꯉꯥꯡꯅꯔꯤꯕꯁꯤꯡꯗꯨ ꯔꯣꯕꯥꯔꯠ ꯊꯣꯡꯖꯤꯟꯗꯒꯤ ꯂꯣꯏꯅ ꯇꯥꯔꯝꯃꯤ꯫ ꯃꯆꯟꯒꯤ ꯅꯤꯡꯉꯥꯏꯗꯨ ꯈꯪꯕꯅꯤꯅ ꯃꯍꯥꯛ ꯆꯪꯁꯤꯜꯂꯛꯏ꯫ "ꯊꯣꯏ, ꯇꯥꯃꯣꯅ ꯂꯩꯔꯛꯄ ꯆꯤꯀꯟꯗꯨ ꯆꯥꯔꯕꯣ? ꯍꯥꯎꯕ꯭ꯔꯣ?" ꯂꯝꯖꯤꯡꯕꯤ ꯃꯃꯥꯏꯗꯨ ꯄꯩꯊꯣꯛꯇꯨꯅ ꯑꯗꯨꯃꯛ ꯐꯝꯂꯒ ꯂꯩ, ꯈꯨꯝꯁꯨ ꯈꯨꯝꯗꯦ꯫ "ꯇꯥꯃꯣꯅ ꯍꯥꯏꯁꯦ ꯇꯥꯗ꯭ꯔꯣ ꯊꯣꯏ? ꯆꯤꯀꯟꯗꯣ ꯍꯥꯎꯕ꯭ꯔꯥ ꯍꯥꯏꯕꯅꯤ꯫" ꯂꯤꯛꯂꯥꯅ, "ꯇꯥꯃꯣ, ꯃꯥ ꯀꯟꯅ ꯁꯥꯎꯔꯤꯌꯦ꯫" ꯔꯣꯕꯥꯔꯠꯅ, "ꯑꯦ, ꯀꯩꯒꯤ? ꯀꯩ ꯍꯥꯏꯔꯨꯔꯒꯦ ꯅꯪꯗꯤ ꯑꯉꯥꯡꯗ?" ꯁꯤ ꯍꯥꯏꯗꯨꯅ ꯔꯣꯕꯥꯔꯠ ꯂꯝꯖꯤꯡꯕꯤꯒꯤ ꯃꯅꯥꯛꯇ ꯐꯝꯊꯔꯛꯏ, ꯑꯗꯨꯒ ꯃꯀꯣꯛꯇ ꯅꯥꯟꯊꯕꯤꯗꯨꯅ ꯇꯞꯅ ꯍꯥꯏꯔꯛꯏ, "ꯀꯩꯒꯤꯅꯣꯅꯦ? ꯀꯅꯥꯅ ꯀꯔꯤ ꯍꯥꯏꯔꯛꯏꯅꯣ ꯏꯆꯟ ꯊꯣꯏꯗ? ꯁꯦ, ꯇꯥꯃꯣꯗ ꯍꯥꯏꯌꯨ꯫ ꯀꯩꯒꯤꯅꯣ ꯅꯪꯅ ꯁꯥꯎꯔꯤꯗꯣ?" ꯂꯝꯖꯤꯡꯕꯤ ꯁꯥꯎꯔꯞ ꯇꯧꯅ ꯃꯆꯤꯟꯗꯨ ꯇꯨꯝꯊꯣꯛꯂꯒ ꯍꯥꯏꯔꯛꯏ, "ꯅꯣꯏ ꯂꯣꯏꯅ ꯆꯥꯛ ꯆꯥꯔꯦ ꯍꯥꯏꯁꯤ ꯆꯨꯝꯕ꯭ꯔꯥ?" ꯔꯣꯕꯥꯔꯠ ꯂꯤꯛꯂꯥꯗ ꯍꯥꯏꯐꯦꯠ ꯌꯦꯡꯂꯛꯏ, ꯑꯗꯨꯒ ꯍꯥꯏꯔꯛꯏ, "ꯎꯝ, ꯆꯥꯔꯦ꯫" ꯂꯝꯖꯤꯡꯕꯤꯅ, "ꯏꯅꯝꯃꯗꯤ?" ꯔꯣꯕꯥꯔꯠꯅ, "ꯆꯥꯗ꯭ꯔꯤꯌꯦ꯫ ꯅꯅꯝꯃꯗꯤ ꯀꯣꯟꯅ ꯆꯥꯒꯦꯅ ꯆꯥꯁꯦ ꯌꯥꯗꯦ꯫" "ꯑꯗꯨꯗꯤ ꯑꯩꯁꯨ ꯆꯥꯔꯣꯏ꯫" "ꯑꯦ, ꯅꯪꯗꯤ ꯀꯩꯒꯤ?" ꯂꯝꯖꯤꯡꯕꯤꯅ ꯃꯈꯥ ꯇꯥꯔꯛꯏ, "ꯏꯅꯝꯃ ꯃꯊꯟꯗ ꯄꯤꯖꯗꯣꯏ ꯇꯧꯔꯤꯗꯣ ꯀꯩꯒꯤꯅꯣ? ꯄꯨꯟꯅ ꯆꯥꯊꯣꯛꯄ ꯌꯥꯗ꯭ꯔꯥ?" ꯔꯣꯕꯥꯔꯠꯅ, "ꯏꯍꯦ, ꯊꯣꯏ, ꯁꯦ, ꯇꯥꯃꯣ ꯋꯥ ꯍꯥꯏꯒꯦ꯫" ꯂꯝꯖꯤꯡꯕꯤꯅ, "ꯍꯥꯏꯕꯤꯔꯛꯀꯅꯨ, ꯑꯝꯇ ꯅꯨꯡꯁꯤꯗꯦ꯫ ꯅꯣꯏ ꯏꯅꯝꯃꯒ ꯄꯨꯟꯅ ꯆꯥꯃꯤꯟꯅꯕ ꯀꯩꯗꯧꯒꯦ? ꯑꯩꯅ ꯑꯩ ꯑꯣꯏꯔꯁꯨ ꯄꯨꯂꯞ ꯆꯥꯕ ꯀꯩꯗꯧꯒꯦꯕ? ꯃꯊꯟꯇ ꯀꯃꯥꯏꯅ ꯄꯤꯖꯗꯣꯏꯅꯣ? ꯅꯣꯏ ꯌꯥꯝ ꯐꯠꯇꯦ꯫" ꯁꯤ ꯍꯥꯏꯔꯒ ꯂꯝꯖꯤꯡꯕꯤ ꯃꯃꯤꯠꯇꯨ ꯃꯄꯤ ꯏꯔꯥ ꯆꯦꯜꯂꯛꯏ꯫ ꯔꯣꯕꯥꯔꯠꯅ, "ꯑꯌꯥ, ꯑꯁꯤꯒꯤꯕꯨ ꯀꯞꯄꯤ? ꯇꯥꯃꯣ ꯂꯥꯜꯂꯦꯁꯦ꯫ ꯍꯌꯦꯡꯈꯩ ꯑꯗꯨꯝ ꯆꯥꯃꯤꯟꯅꯔꯒꯦꯕ꯫ ꯍꯩ ꯇꯥꯕ꯭ꯔꯥ? ꯆꯥꯛꯇꯣ ꯄꯨꯔꯛꯎ ꯁꯤꯗ꯫ ꯃꯆꯟ ꯊꯣꯏ ꯆꯥꯛ ꯏꯟꯒꯦ꯫ ꯅꯪꯁꯨ ꯁꯤꯗ ꯆꯥꯛꯇꯣ ꯄꯨꯔꯛꯑꯣ, ꯑꯉꯥꯡꯒ ꯄꯨꯟꯅ ꯆꯥꯅꯕ꯫" ꯁꯤ ꯍꯥꯏꯔꯒ ꯔꯣꯕꯥꯔꯠ ꯂꯤꯛꯂꯥꯗꯒꯤ ꯆꯥꯛ ꯄꯨꯈꯝꯗꯨ ꯂꯧꯏ꯫ ꯂꯤꯛꯂꯥꯁꯨ ꯅꯣꯛꯐꯦꯠ ꯇꯧꯔꯝꯂꯒ ꯆꯥꯛ ꯂꯧꯕ ꯆꯪꯈ꯭ꯔꯦ꯫ ꯂꯝꯖꯤꯡꯕꯤꯁꯨ ꯑꯃꯨꯛ ꯑꯃꯨꯛ ꯄꯩꯔꯞ ꯄꯩꯔꯞ ꯇꯧꯗꯨꯅ ꯑꯅꯤꯒꯤ ꯃꯇꯧꯗꯣ ꯌꯦꯡꯂꯛꯏ꯫ ꯂꯤꯛꯂꯥꯁꯨ ꯃꯥꯒꯤ ꯆꯥꯛ ꯁꯔꯨꯛꯇꯣ ꯄꯨꯗꯨꯅ ꯆꯪꯂꯛꯏ꯫ ꯔꯣꯕꯥꯔꯠꯅ, "ꯐꯝꯃꯣ, ꯑꯗꯨꯒ ꯅꯪꯁꯨ ꯆꯥꯛ ꯆꯥꯊꯣꯛꯑꯣ꯫ ꯑꯩ ꯃꯆꯟꯊꯣꯏꯒꯤ ꯆꯥꯛ ꯏꯟꯒꯦ ꯉꯁꯤꯗꯤ꯫" ꯂꯝꯖꯤꯡꯕꯤꯁꯨ ꯃꯅꯝꯃꯅ ꯆꯥꯛ ꯆꯥꯕꯗꯨ ꯎꯔꯒ ꯃꯣꯃꯣꯟ ꯈꯖꯤꯛ ꯅꯣꯛꯆꯗꯨꯅ ꯃꯕꯨꯡꯅ ꯏꯟꯕ ꯆꯥꯛꯇꯨ ꯆꯥꯈ꯭ꯔꯦ꯫ ꯑꯁꯨꯝꯅ ꯆꯥꯛ ꯏꯁꯤꯡ ꯆꯥꯕ, ꯊꯕꯛ ꯏꯪꯈꯥꯡ ꯇꯧꯕꯁꯤꯡ ꯂꯣꯏꯁꯤꯟꯅꯗꯨꯅ ꯇꯨꯝꯅꯅꯕ ꯁꯦꯝ ꯁꯥꯅꯔꯤ꯫ ꯔꯣꯕꯥꯔꯠꯅ, "ꯑꯉꯥꯡ ꯇꯨꯝꯈ꯭ꯔꯕ?" ꯂꯤꯛꯂꯥꯅ, "ꯍꯣꯏ, ꯇꯨꯝꯈ꯭ꯔꯦ ꯇꯥꯃꯣ꯫" ꯔꯣꯕꯥꯔꯠꯅ, "ꯅꯪꯁꯨ ꯋꯥꯔꯝꯂꯅꯤ ꯇꯧꯔꯤꯁꯦ꯫ ꯌꯨꯝꯒꯤ ꯊꯕꯛ ꯃꯌꯥꯝꯁꯤꯒ ꯑꯉꯥꯡ ꯑꯅꯥꯕꯒꯤ ꯁꯦꯕꯥꯁꯨ ꯌꯥꯎꯔꯤꯕ, ꯑꯗꯒꯤ ꯅꯪꯒꯤ ꯀꯣꯂꯦꯖꯀꯤꯁꯨ ꯑꯃꯨꯛ꯫ ꯑꯩꯅ ꯊꯕꯛ ꯃꯇꯦꯡ ꯄꯥꯡꯅꯕ ꯑꯉꯥꯡ ꯑꯃ ꯊꯝꯁꯤ ꯍꯥꯏꯕꯁꯨ ꯅꯪꯅ ꯌꯥꯗꯦꯗꯣ꯫" "ꯑꯁ ꯇꯥꯃꯣ, ꯑꯩꯅ ꯉꯝꯕ ꯊꯕꯛꯁꯤꯗ ꯀꯩꯗꯧꯕꯒꯤ ꯃꯤ ꯑꯃꯨꯛ ꯊꯝꯕꯤꯗꯣꯏꯅꯣ? ꯅꯪꯅ ꯉꯝꯅꯤ ꯍꯥꯏꯕ ꯑꯩꯁꯨ ꯈꯪꯉꯤꯅꯦ꯫ ꯑꯗ ꯑꯉꯥꯡꯗꯨꯃ ꯂꯩꯔꯗꯤ ꯅꯪꯁꯨ ꯈꯔ ꯀꯣꯝꯃꯤꯗꯅ꯫" "ꯇꯥꯃꯣ, ꯑꯩꯅ ꯊꯣꯛꯄ ꯑꯗꯨꯝ ꯇꯧꯖꯒꯦ꯫ ꯃꯤꯒꯤꯁꯨ ꯃꯆꯥꯅꯤ, ꯃꯅꯥꯎꯅꯤ꯫ ꯑꯩꯈꯣꯏꯅ ꯏꯆꯟ ꯅꯨꯡꯁꯤꯕ ꯁꯨꯃꯥꯏꯅ ꯃꯤꯁꯨ ꯃꯆꯥꯗꯣ ꯅꯨꯡꯁꯤꯔꯝꯒꯅꯤ꯫ ꯌꯨꯝꯁꯤꯗ ꯊꯕꯛ ꯁꯨꯗꯅ ꯂꯩꯕꯗꯣ ꯃꯤ ꯃꯃꯥꯗꯨꯅ ꯌꯦꯡꯕ ꯉꯝꯂꯝꯒꯗ꯭ꯔꯣ? ꯑꯩꯈꯣꯏꯅ ꯏꯈꯥ ꯊꯥꯕꯗ ꯁꯤꯛꯇꯅ ꯅꯥꯟꯗꯅ ꯂꯣꯏꯅꯕ ꯑꯁꯤꯒꯨꯝꯅ ꯃꯤꯁꯨ ꯃꯆꯥꯗꯣ ꯅꯨꯡꯁꯤꯅ ꯂꯣꯏꯅꯅꯤꯡꯉꯝꯒꯅꯤ꯫ ꯌꯨꯝꯁꯤꯗ ꯊꯝꯕ ꯍꯥꯏꯕꯗꯣ ꯑꯩ ꯁꯨꯛꯄꯥꯝ ꯄꯥꯝꯗꯦ꯫ ꯀꯥꯟꯅꯗꯦ, ꯄꯣꯊꯥꯅꯕ ꯇꯧꯕꯤꯔꯣ꯫ ꯐꯝ ꯊꯥꯕꯁꯨ ꯂꯣꯏꯖꯔꯦ꯫" ꯔꯣꯕꯥꯔꯠꯁꯨ ꯋꯥ ꯃꯈꯥ ꯇꯥꯔꯝꯗꯅ ꯐꯃꯨꯡꯗ ꯀꯥꯈꯠꯂꯒ ꯇꯨꯝꯊꯈ꯭ꯔꯦ꯫ ꯂꯤꯛꯂꯥꯁꯨ ꯃꯄꯨꯔꯣꯏꯕꯒꯤ ꯀꯥꯡꯈꯜꯗꯨ ꯌꯦꯞꯁꯤꯜꯂꯝꯂꯒ ꯃꯍꯥꯛꯀꯤ ꯐꯃꯨꯡꯗ ꯀꯥꯈꯠꯇꯨꯅ ꯍꯤꯞꯊꯔꯛꯏ꯫ ꯍꯤꯞꯅ ꯍꯤꯞꯅ ꯋꯥꯈꯜ ꯈꯜꯂꯛꯏ꯫ "ꯆꯨꯝꯃꯤ ꯇꯥꯃꯣ, ꯅꯪꯅ ꯈꯜꯂꯤꯕꯗꯣ꯫ ꯑꯗꯨꯕꯨ ꯑꯩꯅ ꯉꯝꯕ ꯊꯕꯛꯇꯗꯤ ꯃꯤꯉꯣꯟꯗꯒꯤ ꯃꯇꯦꯡ ꯈꯛ ꯅꯤꯔꯣꯏ꯫ ꯑꯩ ꯃꯤꯉꯣꯟꯗ ꯄꯥꯞ ꯂꯪꯁꯤꯟꯕ ꯄꯥꯝꯗꯦ꯫ ꯑꯩ ꯃꯤ ꯑꯃꯠꯇꯒꯤ ꯂꯃꯟ ꯇꯣꯟꯅꯤꯡꯗꯦ ꯇꯥꯃꯣ꯫" ꯃꯇꯦꯡ, ꯂꯃꯟ, ꯀꯔꯤꯅꯣ ꯉꯁꯤ ꯑꯩꯒꯤ ꯄꯨꯛꯅꯤꯡꯁꯤꯗ ꯐꯥꯎꯔꯛꯂꯤꯕꯁꯤꯅ? ꯆꯨꯝꯃꯤ, ꯑꯩ ꯃꯍꯥꯛꯀꯤ ꯂꯃꯟ ꯇꯣꯜꯂꯤꯕꯤꯅꯤ꯫ ꯂꯃꯟ ꯑꯁꯤ ꯁꯤꯡꯕ ꯉꯝꯗꯅ ꯑꯩꯕꯨ ꯄꯨꯟꯁꯤꯁꯦ ꯑꯗꯨꯃꯛ ꯂꯣꯏꯈꯤꯒꯗꯧꯔꯕ꯭ꯔꯥ? ꯅꯠꯇꯦ, ꯑꯩ ꯃꯥꯒꯤ ꯂꯃꯟ ꯁꯤꯡꯈꯤꯅꯤ꯫ ꯑꯩ ꯇꯥꯃꯣꯆꯥꯒꯤ ꯂꯃꯟ ꯁꯤꯡꯈꯤꯅꯤ꯫ ꯑꯩ ꯅꯍꯥꯛꯀꯤ ꯂꯃꯟ ꯇꯣꯜꯂꯤꯕꯤꯅꯤ꯫ ꯅꯠꯇ꯭ꯔꯕꯗꯤ ꯑꯩꯒꯤ ꯄꯨꯟꯁꯤꯁꯤꯗ ꯅꯤꯡꯉꯝꯗꯕ ꯍꯥꯏꯕꯗꯣ ꯑꯣꯏꯍꯧꯔꯒꯅꯤ꯫ ꯑꯩ ꯃꯥꯒꯤ ꯂꯃꯟ ꯁꯤꯡꯈꯤꯅꯤ꯫ ꯍꯦ ꯊꯃꯣꯏ, ꯅꯍꯥꯛꯅ ꯑꯩꯒꯤ ꯄꯨꯟꯁꯤ ꯑꯁꯤꯕꯨ ꯂꯝꯖꯤꯡꯕꯤꯌꯨꯀꯣ꯫ ꯋꯥꯈꯜ ꯅꯪꯅ ꯄꯂꯦꯝꯐꯝ ꯈꯪꯉꯛꯇ꯭ꯔꯕ ꯃꯇꯝ, ꯊꯃꯣꯏ ꯅꯍꯥꯛꯅ ꯋꯥꯈꯜ ꯃꯍꯥꯛꯄꯨ ꯊꯦꯝꯖꯤꯟꯕꯤꯌꯨꯀꯣ꯫ ꯂꯤꯛꯂꯥꯁꯨ ꯋꯥꯈꯜ ꯈꯟꯅ ꯈꯟꯅ ꯇꯨꯝꯊꯈ꯭ꯔꯦ꯫